ꯆꯨꯝꯃꯦ, ꯑꯩꯈꯣꯏꯁꯨ ꯎꯏ, ꯃꯣꯏꯒꯤ ꯑꯁꯣꯟꯕ ꯑꯁꯣꯏꯕ ꯂꯩ꯫ ꯑꯗꯨꯒꯨꯝꯕ ꯀꯨꯀꯤ ꯇꯦꯔꯣꯔꯤꯁꯁꯤꯡ ꯑꯗꯨꯅ ꯃꯄꯥꯟꯗꯒꯤ ꯆꯪꯉꯛꯄꯁꯤꯡ ꯍꯥꯟꯅ ꯂꯩꯔꯒꯁꯨ ꯃꯅꯤꯄꯨꯔ ꯊꯨꯒꯥꯏꯕ ꯄꯥꯝꯕ ꯈꯔꯅ ꯇꯧꯔꯒ ꯃꯌꯥꯝ ꯇꯤꯟꯅꯖꯅꯤꯡꯕ ꯀꯨꯀꯤ ꯈꯔ ꯂꯩꯖꯔꯕꯁꯨ, ꯃꯤꯆꯝ ꯀꯨꯀꯤ ꯂꯩꯖꯔꯕꯁꯨ, ꯃꯣꯏꯁꯨ ꯂꯣꯏꯅꯃꯛ ꯑꯟꯗꯔ ꯀꯟꯇ꯭ꯔꯣꯜꯗ ꯇꯧꯈ꯭ꯔꯦꯕ꯫ ꯑꯗꯨ ꯁꯤ ꯂꯩꯔꯕꯅꯤꯅ ꯍꯧꯖꯤꯛꯀꯤ ꯉꯁꯥꯏ ꯃꯌꯥꯝꯅ ꯍꯥꯏꯅꯔꯤꯕꯁꯤꯡꯗ ꯌꯥꯝ ꯐꯣꯡꯅ ꯐꯣꯡꯅ ꯍꯥꯏꯔꯦꯕ, ꯅꯥꯒꯥ ꯇꯔꯨꯛ ꯍꯥꯠꯄꯗꯣ ꯅꯥꯒꯥ ꯇꯔꯨꯛ ꯅꯠꯇꯦꯅꯦ꯫ ꯃꯤꯑꯣꯏꯕ ꯈꯨꯟꯅꯥꯏ ꯑꯃꯒꯤ ꯏꯆꯝ ꯆꯝꯖꯕ ꯄ꯭ꯔꯖꯥ ꯇꯔꯨꯛ ꯑꯗꯨꯕꯨ ꯍꯣꯁꯇꯦꯖ ꯇꯧꯔꯒ, ꯑꯕꯗꯛꯁꯟ ꯇꯧꯔꯒ, ꯏꯗꯤ ꯑꯃꯤꯟꯅꯕ ꯁꯥꯊꯤꯒꯗꯕ ꯏꯗꯤ ꯑꯃꯤꯟꯁꯦ 70s, 80sꯀꯤ ꯑꯗꯨꯋꯥꯏꯗꯅꯤ꯫ ꯑꯗꯣ ꯃꯥꯁꯤ ꯚꯤꯂꯦꯟ ꯅꯝꯕꯔ 1ꯅꯦꯅ ꯍꯥꯏꯌꯦꯕ꯫ ꯎꯒꯥꯟꯗꯥꯒꯤ ꯄ꯭ꯔꯁꯤꯗꯦꯟ, ꯃꯤ ꯆꯥꯕ꯫ ꯃꯥꯅ ꯄꯥꯝꯕ ꯅꯨꯄꯤꯗꯣ ꯐꯣꯔꯦꯟ ꯃꯤꯅꯤꯁꯇ꯭ꯔꯤꯒꯤ ꯃꯤꯇꯤꯡ ꯇꯧꯕꯗ ꯅꯨꯄꯤ ꯍꯦꯗ ꯀ꯭ꯂꯥꯔꯛꯂ ꯀꯩꯅꯣꯝ ꯌꯥꯎꯕꯗ, "ꯅꯪ ꯀꯅꯥꯅꯣ?" "ꯑꯩꯅ ꯁꯤꯁꯤ ꯀꯧꯏ, ꯐꯣꯔꯦꯟ ꯗꯤꯄꯥꯔꯠꯃꯦꯟ꯫" "ꯑꯩ ꯅꯪ ꯆꯠꯄꯁꯦ ꯑꯩꯅ ꯂꯧꯔꯅꯤ" ꯍꯥꯏꯕ꯫ ꯑꯗꯨꯗꯤ ꯌꯥꯗꯕ꯫ ꯑꯗꯣ ꯀꯩꯅꯣꯗ ꯃꯣꯏ ꯋꯥꯔꯤ ꯃꯇꯨꯡ ꯇꯣꯏꯂꯦꯠꯇ ꯄꯨꯁꯤꯜꯂꯒ ꯃꯥꯁꯦ ꯍꯥꯠꯇꯣꯛꯑꯒ ꯃꯉꯛ ꯀꯛꯊꯠꯂꯒ ꯂꯣꯏꯅꯃꯛ ꯁꯔꯨ ꯁꯔꯥꯡ ꯂꯧꯊꯣꯛꯑꯒ ꯀꯩꯅꯣꯗ ꯄꯦꯄꯔ ꯋꯦꯠ ꯑꯣꯏꯅ ꯇꯧꯋꯦꯕ꯫ ꯁꯥꯊꯤꯗ꯭ꯔꯥ? ꯑꯗꯨꯗꯒꯤ ꯍꯦꯜꯂꯕ ꯅꯠꯇ꯭ꯔꯣ? ꯃꯤꯗꯤ ꯃꯤ ꯑꯃꯈꯛꯇꯅꯤ ꯏꯗꯤ ꯑꯃꯤꯟꯅ ꯇꯧꯔꯤꯕꯗꯨꯗꯤ꯫ ꯁꯤꯗꯤ ꯃꯤ ꯇꯔꯨꯛꯄꯨ ꯃꯀꯛ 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 ꯃꯀꯛ, ꯑꯗꯨꯒ ꯃꯇꯨ ꯃꯇꯨꯗ ꯊꯣꯡꯉꯒ ꯄꯤꯖꯩ꯫ ꯁꯤ ꯀꯔꯤ ꯍꯥꯏꯅꯣ ꯁꯤꯕꯣ? ꯈꯨꯗꯛꯇ ꯐꯥꯗ꯭ꯔꯤ ꯀꯔꯤꯒꯤꯅꯣꯕ? ꯑꯗꯨꯅ ꯂꯩꯂꯣꯟ ꯋꯥꯏꯄꯩꯒꯤ ꯆꯤꯞꯅꯦꯅ ꯍꯥꯏꯕꯁꯤ ꯑꯗꯨꯝ ꯍꯥꯏ ꯂꯩꯔꯅꯤ꯫ ꯃꯥꯁꯦ ꯑꯔꯨꯞ ꯂꯣꯠꯈ꯭ꯔꯕ ꯃꯤꯔꯥ, ꯖꯪꯒꯜꯗ, ꯕꯔꯃꯥꯗꯒ ꯆꯦꯟꯈ꯭ꯔꯕ ꯖꯥꯠꯂꯥ? ꯑꯗꯨ ꯈꯪꯗ꯭ꯔꯦ꯫ ꯑꯗꯨ ꯃꯥ ꯐꯥꯗ꯭ꯔꯤ ꯀꯔꯤꯒꯤꯅꯣ? ꯑꯗꯩ ꯄꯨꯂꯤꯁ ꯑꯃ, ꯑꯗꯨꯕꯨꯗꯤ ꯐꯥꯔꯝꯗꯧ ꯃꯥꯜꯂꯦ꯫ ꯍꯥꯟꯅꯗꯤ ꯋꯥ ꯍꯪꯉꯤ ꯈꯣꯠꯂꯤ, ꯄꯨꯂꯤꯁ ꯗꯤꯄꯥꯔꯠꯃꯦꯟꯅ ꯊꯤꯒꯠꯂꯤ ꯍꯥꯏꯕꯅꯤ, ꯍꯧꯖꯤꯛꯇꯤ NIAꯅ ꯂꯧꯈ꯭ꯔꯦ ꯍꯥꯏꯅꯕꯨꯗꯤ ꯇꯥꯏꯀꯣ꯫ ꯑꯗꯨꯁꯨ ꯐꯔꯦ꯫ ꯑꯗꯒꯤ ꯃꯔꯥꯜ ꯂꯩꯔꯝꯗ꯭ꯔꯒ ꯃꯥꯏꯅ ꯊꯥꯗꯣꯔꯛꯀꯅꯤ꯫ ꯑꯗꯨꯗꯒꯤ ꯂꯩꯔꯤꯕ ꯁꯦꯂꯦꯛꯇꯤꯞꯂꯤ ꯃꯤꯁꯦ ꯈꯜꯂꯒ, ꯉꯁꯥꯏ ꯏꯕꯦꯝꯃ ꯖꯨꯂꯤꯌꯥꯅ ꯍꯥꯏꯔꯤ ꯁꯨꯃꯥꯏꯅ ꯃꯤ 27, 30ꯃꯨꯛꯅꯦ ꯍꯥꯏꯌꯦ꯫ ꯑꯗꯨ ꯑꯗꯨ ꯃꯃꯩꯗ ꯂꯩꯕ ꯚꯥꯕꯣꯛ, ꯋꯥꯟ ꯑꯣꯐ the crowd, ꯚꯥꯕꯣꯛ ꯃꯔꯛꯇ ꯌꯥꯎꯕ ꯑꯃ ꯑꯅꯤꯈꯛꯇ, "ꯑꯣ, ꯅꯣꯏꯅꯤ ꯍꯥꯟꯅ ꯐꯥꯕ ꯇꯥꯔꯦ꯫" ꯀꯔꯤꯅꯣ? ꯑꯗꯨꯁꯨ ꯐꯥꯎ ꯍꯥꯏꯔꯤꯕꯅꯤꯅꯦ꯫ ꯑꯗꯨꯗ ꯑꯩꯈꯣꯏꯅ ꯃꯩꯇꯩꯅ ꯑꯗꯨ ꯑꯗꯥꯅꯤ ꯀꯟꯕꯒꯤ ꯈꯣꯠꯄꯒꯤ ꯂꯩꯇꯦ, ꯖꯨꯂꯤꯌꯥꯅ ꯍꯥꯏꯔꯤꯁꯤꯕꯨꯗꯤ ꯆꯨꯝꯃꯦꯕ꯫ ꯈ꯭ꯋꯥꯏꯗꯒꯤ ꯃꯄꯨꯡ ꯑꯣꯏꯕꯗꯨꯗꯤ ꯇꯧꯗ꯭ꯔꯗꯅ ꯃꯌꯥꯏꯒꯤ ꯌꯥꯡꯂꯦꯟ ꯁꯔꯨ, ꯄꯣꯠꯇꯨꯗꯤ ꯏꯁꯤꯡ ꯃꯌꯥꯏꯗ ꯂꯨꯞꯈ꯭ꯔꯤꯕ ꯒꯝꯚꯤꯔꯗꯨꯗꯤ ꯐꯥꯗꯗꯅ ꯁ꯭ꯋꯥꯏꯗ ꯀꯪ ꯈꯔ ꯀꯣꯠꯄ, ꯍꯨꯏꯅꯥꯎ ꯃꯆꯥ ꯑꯃ ꯑꯅꯤꯈꯛ ꯂꯩꯕꯗꯣ ꯑꯗꯨ ꯑꯣꯏꯅ ꯐꯥꯔꯦꯕ ꯇꯧꯔꯤꯗꯣ꯫ ꯁꯕꯖꯦꯛ ꯇꯨ ꯀꯔꯦꯛꯁꯟꯅꯤꯀꯣ, ꯃꯣꯏ ꯀꯌꯥꯝ ꯂꯨꯝꯅ, ꯀꯌꯥꯝ ꯆꯥꯎꯕ ꯀ꯭ꯔꯥꯏꯝ ꯇꯧꯕꯅꯣ ꯇꯧꯗꯕꯅꯣ ꯍꯥꯏꯕꯗꯨ ꯈꯪꯗꯦ꯫ ꯑꯗꯨ ꯑꯣꯏꯔꯗꯤ ꯌꯥꯝꯅ ꯐꯥꯒꯗꯕ ꯀꯟꯐꯦꯁꯅꯦꯜ ꯁ꯭ꯇꯦꯠꯃꯦꯟ ꯄꯤꯕꯁꯦ ꯍꯟꯖꯤꯟ ꯍꯟꯖꯤꯟ ꯍꯥꯏꯔꯕ ꯅꯠꯇ꯭ꯔꯣ? ꯀꯨꯀꯤꯖꯣꯒꯤ ꯆꯤꯌꯔꯃꯦꯟꯗꯨꯕꯨ ꯃꯥꯗꯤ ꯐꯥꯗꯕ ꯌꯥꯗꯕꯅꯤ꯫ ꯃꯥ ꯃꯁꯥꯅ ꯗꯥꯏꯔꯦꯛ ꯍꯥꯠꯄ ꯑꯣꯏꯔꯝꯗꯕ ꯌꯥꯏꯀꯣ꯫ ꯃꯥꯅ ꯍꯥꯏꯔꯦ, ꯇꯨ ꯁꯝ ꯑꯦꯛꯁꯇꯦꯟ ꯃꯥꯗꯤ ꯈꯪꯒꯗꯕꯅꯦꯕ꯫ ꯈꯪꯒꯗꯕꯅꯤꯅ ꯂꯣꯒꯤ ꯃꯇꯨꯡ ꯏꯟꯅ ꯑꯩ ꯂꯣꯏꯅ ꯍꯥꯏꯗꯣꯛꯆꯒꯦ, ꯑꯩꯒꯤ ꯏꯔꯥꯟꯗꯤ ꯈꯔ ꯀꯛꯊꯕꯤꯌꯨ ꯍꯥꯏꯅ ꯂꯩꯔꯤꯑꯕ꯫ ꯑꯩꯈꯣꯏꯒꯤ ꯑꯦꯀ꯭ꯌꯨꯁ ꯃꯆꯥ ꯑꯃ ꯑꯣꯏꯃꯤꯟꯅꯕꯁꯤꯗ ꯄꯪꯀꯟꯗꯤ ꯀꯟꯗꯕ, ꯃꯣꯏꯅ ꯇꯧꯕ ꯃꯌꯥꯝꯗ ꯍꯥꯏꯒꯦ, ꯑꯩꯕꯨꯗꯤ ꯈꯔ ꯉꯥꯛꯄꯤꯌꯨꯀꯣ ꯍꯥꯏꯗꯅ, ꯑꯣ, ꯌꯥꯏ, ꯌꯥꯏ, ꯑꯩꯒꯤ ꯃꯇꯨꯡ ꯃꯥ ꯐꯥꯁꯤꯃꯛ ꯄꯤꯒꯗꯕꯁꯨ ꯅꯪꯗꯤ ꯆꯍꯤ 10ꯗ ꯊꯝꯕꯤꯒꯦ, ꯅꯪꯅ ꯍꯥꯏꯗꯣꯛꯑꯒ ꯃꯌꯥꯝꯁꯨ ꯐꯥꯍꯟꯕꯒꯤ ꯍꯥꯏꯅ ꯇꯧꯕꯁꯨ ꯌꯥꯏꯑꯕꯀꯣ꯫ ꯑꯗꯨ ꯇꯧꯕ ꯌꯥꯏ꯫ ꯑꯗꯨ ꯃꯣꯏꯗꯨ ꯐꯥꯔꯦ ꯍꯥꯏꯔꯒ ꯂꯩꯔꯤꯕ ꯃꯣꯏ ꯃꯔꯤꯅꯤ ꯄ꯭ꯔꯦꯁ ꯀꯟꯐꯔꯦꯟꯁ ꯌꯥꯎꯔꯤꯗꯨ ꯐꯥꯔꯦ ꯍꯥꯏꯔꯒ ꯃꯇꯝꯗꯨꯗ CrPC ꯍꯥꯏ, ꯍꯧꯖꯤꯛꯅ BNSS ꯍꯥꯏꯔꯦ꯫ ꯑꯗꯨꯒꯤ CrPCꯒꯤ ꯁꯦꯛꯁꯟ 164 ꯀꯟꯐꯦꯁꯅꯦꯜ ꯁ꯭ꯇꯦꯠꯃꯦꯟ, ꯑꯦꯀ꯭ꯌꯨꯁꯅ ꯍꯥꯏꯗꯣꯛꯄ ꯍꯥꯏꯕ ꯑꯃ ꯂꯩꯔꯦꯕ꯫ ꯑꯩ ꯃꯤ ꯆꯥꯍꯜꯂꯨꯔꯦ, ꯑꯩ ꯃꯤ ꯐꯨꯔꯨꯔꯦ, ꯑꯩꯁꯦ ꯑꯗꯨ ꯇꯧꯔꯨꯔꯦ ꯍꯥꯏꯅ ꯍꯥꯏꯗꯣꯛꯑꯦꯔꯒ ꯑꯥꯏꯟꯒꯤ ꯃꯇꯨꯡ ꯏꯟꯅ ꯄꯨꯂꯤꯁ ꯀꯁꯇꯗꯤ ꯂꯧꯕ, ꯖꯨꯗꯤꯁꯤꯌꯦꯜ ꯀꯁꯇꯗꯤ ꯂꯧꯕ, ꯏꯟꯚꯦꯁꯇꯤꯒꯦꯁꯟꯗꯨ ꯆꯠꯊꯒꯗꯕꯅꯦꯕ꯫ ꯐꯥꯕ ꯌꯥꯕ ꯇꯧꯕ ꯌꯥꯕꯁꯤ ꯌꯥꯝꯅ ꯄꯤꯔꯦꯕꯀꯣ꯫ ꯑꯩꯈꯣꯏꯅ ꯉꯁꯥꯏ ꯑꯩꯅ ꯍꯥꯏꯁꯤꯅꯤ, ꯀꯔꯤꯝꯇ ꯄꯤꯗ꯭ꯔ ꯐꯥꯎꯗ ꯒꯚꯔꯟꯃꯦꯟ ꯑꯁꯦ ꯂꯥꯏꯒꯨꯝꯕꯅꯤ, ꯂꯥꯏꯗꯒꯤ ꯍꯦꯟꯕ ꯖꯥꯠꯅꯤ꯫ ꯑꯩꯅ ꯂꯥꯏꯕꯨ ꯍꯟꯊꯅ ꯍꯥꯏꯕ ꯅꯠꯇꯦ, ꯂꯣꯏꯅ ꯈꯪꯒꯗꯕꯅꯦꯕ꯫ ꯑꯗꯨꯅ ꯁꯤꯅꯦꯃꯥꯗ, ꯅꯪꯒꯤ ꯇꯤꯚꯤꯒꯤ ꯁꯦꯔꯤꯌꯦꯜꯗ, CID ꯀꯥꯏꯅ ꯇꯧꯔꯤ, ꯀ꯭ꯔꯥꯏꯝ ꯄꯦꯇ꯭ꯔꯣꯜ ꯀꯥꯏꯅ ꯇꯧꯔꯤ, ꯑꯩꯗꯤ ꯌꯥꯝ ꯇꯣꯏꯅ ꯌꯦꯡꯉꯦꯕ꯫ ꯑꯗꯒꯤ ꯁꯥꯕꯙꯥꯟ ꯀꯥꯏꯅ ꯇꯧꯔꯤ, ꯃꯣꯏꯁꯤꯗ ꯃꯤ ꯁꯨꯈꯪ ꯈꯪꯗꯕ ꯅꯨꯄꯥ ꯑꯃꯈꯛ ꯇꯥ ꯂꯩꯔꯕ, ꯐꯣꯟ ꯑꯃꯈꯛ ꯂꯩꯔꯝꯕ, ꯃꯗꯨꯗꯒꯤ ꯅꯨꯄꯥꯁꯦ ꯂꯧꯈꯠꯂꯒꯅꯦ, ꯐꯣꯟ ꯅꯝꯕꯔꯁꯦ ꯀꯗꯥꯏꯗ, ꯃꯥꯏ ꯐꯨꯔꯤꯠꯀꯤ ꯃꯥꯔꯀꯥꯁꯤꯅ ꯀꯗꯥꯏꯗ, ꯀꯅꯥꯗ ꯇꯨꯕ ꯍꯥꯏꯅ ꯊꯤꯒꯠꯂꯛꯑꯒ, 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 ꯃꯥꯁꯦ, ꯅꯨꯄꯥꯁꯦ ꯑꯗꯨꯒꯨꯝꯕ ꯂꯝ ꯑꯗꯨꯗꯒꯤꯅꯦꯁꯨ ꯈꯪꯉꯒ, ꯑꯗꯩ ꯃꯌꯨꯝꯗ ꯆꯠꯂꯒ, "ꯅꯪ ꯅꯆꯥꯁꯦ ꯀꯌꯥꯝ ꯀꯨꯏꯔꯦ ꯀꯨꯏꯗꯦ?" ꯊꯤꯒꯠꯂꯛꯄꯒꯤ ꯃꯑꯣꯡꯗꯣ ꯂꯣꯏꯅ ꯊꯤꯒꯠꯂꯒ ꯇꯧꯋꯦꯕ꯫ ꯑꯩꯈꯣꯏ ꯁꯤꯗꯗꯤ ꯃꯣꯏ 30ꯅꯤ, ꯑꯁꯤ ꯑꯁꯤ ꯌꯥꯎꯕꯅꯤ, ꯑꯁꯤ ꯑꯁꯤ ꯇꯧꯕꯅꯤ, ꯄꯨꯈꯤꯕꯗꯨꯅ ꯃꯥꯅꯤ ꯍꯥꯏꯅ ꯍꯥꯏꯔꯤꯁꯤꯗ ꯐꯥꯕ ꯉꯝꯗꯕꯁꯦ, ꯃꯁꯤꯗꯤ ꯒꯚꯔꯟꯃꯦꯟꯠ ꯑꯣꯐ ꯏꯟꯗꯤꯌꯥꯅ ꯀꯔꯤꯅꯣ ꯑꯃ ꯑꯩꯈꯣꯏ ꯁꯤꯗ ꯌꯥꯝꯅ ꯃꯑꯣꯡ ꯇꯥꯗꯕ ꯑꯃꯗ, ꯏꯟꯗꯤꯌꯥꯟ ꯃꯆꯥ ꯅꯠꯇꯕꯗꯧꯅ ꯑꯩꯈꯣꯏꯅ ꯏꯟꯗꯤꯌꯥꯟ ꯑꯣꯏꯖꯅꯤꯡꯕ, "We are all Manipuris, we are all Indian" ꯍꯥꯏꯅ ꯍꯥꯏꯖꯕ, ꯑꯗꯨ ꯅꯣꯏꯗꯤ ꯏꯟꯗꯤꯌꯥ ꯅꯠꯇꯦ, ꯁꯤꯅꯤꯡ ꯁꯤꯖꯧ, ꯇꯧꯅꯤꯡ ꯇꯧꯖꯧ ꯀ ꯍꯥꯏꯗꯅ ꯅꯔꯦꯟꯗ꯭ꯔ ꯃꯣꯗꯤꯖꯤꯅ ꯌꯥꯝꯅ ꯇꯝꯊꯤꯕ, ꯃꯤꯅꯨꯡꯁꯤ ꯈꯪꯗꯕ ꯑꯗꯨꯝꯕꯒꯤ ꯃꯤꯠꯌꯦꯡ ꯑꯃꯒ ꯂꯣꯏꯅꯅ ꯑꯩꯈꯣꯏ ꯁꯤꯗ ꯌꯦꯡꯉꯦꯕ꯫ ꯑꯗꯨꯅ ꯂꯣꯏꯁꯤꯜꯂꯛꯄꯗ ꯑꯩꯅ ꯍꯥꯏꯅꯤꯡꯉꯤꯕꯅ, ꯒꯚꯔꯟꯃꯦꯟꯠꯅ ꯅꯍꯥꯟꯈꯩ ꯑꯩꯈꯣꯏꯁꯦ ꯒꯚꯔꯟꯃꯦꯟꯠꯁꯦ ꯃꯇꯝ ꯆꯨꯞꯄꯗ ꯁꯨꯝ ꯆꯩꯔꯒ ꯂꯩꯅꯤꯡꯕ ꯅꯠꯇꯦ, ꯍꯦꯛꯇ ꯉꯁꯤꯃꯛꯇꯒꯤ ꯍꯦꯛꯇ ꯐꯧꯅꯦ꯫ ꯍꯦꯛꯇ ꯅꯪ ꯍꯧꯖꯤꯛ ꯄꯜꯂꯤꯕ ꯀ꯭ꯔꯦꯛꯗꯥꯎꯟꯗꯣ, ꯀ꯭ꯔꯦꯛꯗꯥꯎꯟ ꯍꯥꯏꯕꯗꯤ ꯑꯉꯥꯡ ꯆꯤꯡꯅꯅꯤꯡꯉꯥꯏ ꯑꯣꯏꯕ, ꯑꯗꯨꯒ ꯃꯁꯤꯗ ꯇꯧꯔꯤꯕ ꯊꯧꯑꯣꯡꯁꯤꯡ ꯑꯁꯤ ꯌꯥꯝꯅ ꯀꯨꯞꯅ ꯌꯦꯡꯁꯤꯜꯍꯧꯕ ꯃꯊꯧ ꯇꯥꯕ ꯀꯌꯥ ꯃꯔꯨꯝ ꯂꯩꯔꯤ ꯍꯥꯏꯕꯗꯨꯅꯤ꯫ ꯌꯥꯝ ꯅꯨꯡꯉꯥꯏꯖꯩ꯫ ꯃꯈꯥ ꯇꯥꯕꯁꯤ ꯑꯣꯖꯥ ꯄꯥꯕꯨꯡ ꯃꯅꯤꯗ ꯂꯥꯛꯆꯒꯦ꯫ ꯄꯥꯕꯨꯡ, ꯍꯧꯖꯤꯛꯀꯤ ꯂꯩꯔꯤꯕ ꯐꯤꯕꯝꯁꯤꯗ ꯏꯃꯥꯅꯁꯨ ꯐꯖꯕ ꯋꯥꯐꯝꯒ ꯑꯩꯈꯣꯏꯒꯤ ꯂꯣꯒꯤ ꯑꯣꯏꯕ ꯃꯤꯠꯌꯦꯡꯗ ꯐꯖꯕ ꯋꯥꯐꯝ ꯃꯌꯥꯝ ꯑꯃ ꯊꯝꯕꯤꯔꯤ꯫ ꯍꯧꯖꯤꯛ ꯍꯧꯖꯤꯛ ꯌꯥꯝ ꯃꯔꯨ ꯑꯣꯏꯕꯗꯤ ꯑꯩꯈꯣꯏꯒꯤ ꯃꯅꯤꯄꯨꯔ ꯄꯨꯂꯤꯁꯀꯤ ꯃꯥꯏꯀꯩꯗꯒꯤ ꯊꯥꯗꯣꯔꯛꯂꯤꯕ ꯑꯩꯈꯣꯏꯒꯤ ꯃꯤꯑꯣꯏ ꯑꯅꯤ, ꯄ꯭ꯔꯗꯤꯞ, ꯑꯌꯦꯡꯕꯤ, ꯑꯇꯩ ꯃꯈꯣꯏꯁꯤ ꯐꯦꯃꯤꯂꯤ ꯑꯣꯏꯕ ꯃꯥꯜꯂꯤ꯫ ꯑꯗꯨꯒ ꯃꯁꯤ ꯀꯃꯥꯏꯅ ꯃꯣꯏꯅ ꯃꯇꯝ ꯀꯨꯏꯅ ꯑꯩꯈꯣꯏꯒꯤ ꯊꯥ 2ꯒꯤ ꯃꯌꯥ ꯃꯤꯑꯣꯏꯁꯤꯡꯁꯤ ꯐꯥꯒꯠꯄ ꯉꯝꯗꯅ, ꯑꯗꯨꯁꯨ ꯏꯚꯤꯗꯦꯟꯁ ꯂꯩꯔꯕ ꯑꯩꯈꯣꯏꯒꯤ ꯋꯤꯠꯅꯦꯁ ꯑꯣꯏꯕꯁꯤꯡꯅ, ꯀꯨꯀꯤꯁꯤꯡꯅ ꯐꯥꯕꯗ ꯌꯥꯎꯔꯨꯕ, ꯑꯗꯨ ꯊꯥꯗꯣꯔꯛꯄꯗ ꯀꯅꯥ ꯀꯅꯥ ꯆꯦꯟꯅꯕꯒꯦ ꯍꯥꯏꯕꯁꯤ ꯃꯆꯤꯟꯅ ꯊꯣꯛꯅ ꯃꯤꯌꯥꯝ ꯃꯥꯡꯗ ꯍꯥꯏꯔꯕ ꯃꯤꯑꯣꯏꯁꯤꯡ ꯑꯗꯨ ꯍꯧꯖꯤꯛ ꯐꯥꯎꯕ ꯐꯥꯕ ꯉꯝꯗꯦ꯫ ꯇꯧꯕꯇꯕꯨ ꯑꯩꯈꯣꯏ ꯇꯦꯜꯂꯕꯁꯨ, ꯑꯩꯈꯣꯏ ꯁꯥꯡꯂꯕꯁꯨ ꯁꯥꯡꯅ ꯑꯩꯈꯣꯏꯒꯤ ꯉꯁꯤꯒꯤ ꯊꯥꯅ ꯊꯥ 2 ꯐꯥꯖꯤꯜꯂꯛꯀꯗꯧꯔꯦ ꯍꯥꯏꯕ ꯇꯥꯔꯦ ꯄꯥꯕꯨꯡ꯫ ꯑꯣꯏꯔꯤꯕ ꯐꯤꯕꯝꯁꯤꯗ ꯑꯩꯈꯣꯏ ꯃꯤꯑꯣꯏ ꯑꯅꯤ ꯑꯃꯗꯤ ꯐꯥꯔꯦ꯫ ꯐꯥꯔꯤꯕ ꯃꯤꯑꯣꯏꯁꯤꯁꯨ ꯐꯦꯃꯤꯂꯤꯅꯤ꯫ ꯀꯃꯥꯏꯅ ꯌꯦꯡꯕ ꯌꯥꯏ ꯑꯩꯈꯣꯏꯒꯤ ꯍꯧꯖꯤꯛ ꯒꯣꯔꯃꯦꯟ ꯂꯧꯈꯠꯂꯤꯕ ꯐꯤꯕꯝ, ꯑꯗꯨꯒ ꯀ꯭ꯔꯥꯏꯝ ꯋꯤꯄꯟꯁꯤꯡꯗꯤ ꯐꯥꯕꯒꯤ ꯄꯥꯎꯗꯤ ꯍꯧꯖꯤꯛ ꯐꯥꯎꯒꯤ ꯑꯣꯏꯅꯗꯤ ꯂꯩꯇ꯭ꯔꯤ ꯍꯥꯏꯕ ꯇꯥꯔꯦ꯫ ꯑꯣꯏꯔꯤꯕ ꯐꯤꯕꯝ ꯑꯗꯨꯒ ꯃꯅꯤꯄꯨꯔ ꯄꯨꯂꯤꯁꯅ ꯊꯥꯗꯣꯔꯛꯂꯤꯕꯁꯤꯒ ꯀꯃꯥꯏꯅ ꯌꯦꯡꯕ ꯌꯥꯏ? ꯍꯣꯏ, ꯌꯥꯝ ꯐꯖꯕ ꯇꯣꯄꯤꯛꯅꯤ ꯉꯁꯤꯒꯤꯁꯦ꯫ ꯀꯔꯤ ꯍꯥꯏꯔꯦ? Crackdown and the arrest of two. ꯑꯁꯤꯗ ꯁꯝꯖꯤꯟꯈꯔꯦ꯫ ꯀꯔꯤꯒꯤꯅꯣ? For killing, for allegedly killing for six Naga. Military or police crackdown ꯇꯧꯕ, ꯑꯗꯨꯒ ꯂꯣꯏꯅꯅ ꯃꯤ ꯑꯅꯤ ꯐꯥꯔꯦ, ꯀꯔꯤ ꯇꯧꯅꯕ ꯆꯤꯡꯅꯕꯅꯤ ꯍꯥꯏꯗꯅ ꯅꯥꯒꯥ ꯇꯔꯨꯛ ꯐꯥꯕꯒꯤ꯫ ꯀ꯭ꯔꯥꯏꯝ ꯇꯧꯕꯗ ꯆꯦꯟꯅꯕ ꯈꯪꯖꯟꯅꯕꯗꯨꯗꯤ ꯑꯦꯅꯤ ꯀꯝꯃꯨꯅꯤꯇꯤ ꯑꯣꯏꯁꯅꯨ, ꯑꯗꯨꯒꯤꯗꯃꯛꯇ ꯑꯩꯈꯣꯏ ꯆꯤꯡꯅꯕ ꯀꯔꯤꯁꯨ ꯂꯩꯇꯦ꯫ ꯃꯩꯇꯩꯅ ꯇꯧꯕ ꯑꯣꯏꯁꯅꯨ, ꯅꯥꯒꯥꯅ ꯑꯣꯏꯁꯅꯨ, ꯀꯨꯀꯤ ꯑꯣꯏꯁꯅꯨ, ꯄꯥꯉꯜ ꯑꯣꯏꯁꯅꯨ, ꯅꯦꯄꯥꯂꯤ ꯑꯣꯏꯁꯅꯨ, suspected to commit a crime, ꯀ꯭ꯔꯥꯏꯝꯗꯨꯗ ꯆꯤꯡꯅꯔꯤ ꯃꯤꯁꯦ ꯂꯣꯏꯅ ꯐꯥꯒꯗꯕꯅꯤ꯫ ꯔꯥꯖꯤꯕ ꯒꯥꯟꯙꯤ ꯍꯥꯠꯄꯗ ꯃꯣꯏ 28 ꯂꯣꯝ ꯐꯥꯏ꯫ ꯑꯩ ꯀꯥꯎꯗ꯭ꯔꯤ꯫ ꯆꯤꯛꯃꯒꯂꯨꯔꯗ ꯇꯥꯃꯤꯜ ꯂꯩꯁꯥꯕꯤ ꯑꯃꯅ ꯕꯣꯝꯒꯤ ꯂꯩ ꯄꯔꯦꯡꯅ ꯍꯨꯛꯑꯒ ꯃꯊꯟꯇ ꯁꯤꯖꯔꯒ ꯔꯥꯖꯤꯕ ꯒꯥꯟꯙꯤ ꯄ꯭ꯔꯥꯏꯝ ꯃꯤꯅꯤꯁꯇꯔꯅꯤ, ꯑꯗꯨ ꯍꯥꯠꯇꯣꯛꯏ꯫ ꯍꯥꯠꯂꯝꯕ ꯃꯤꯗꯨꯗꯤ ꯁꯤꯈ꯭ꯔꯦ꯫ ꯃꯥꯕꯨ ꯃꯇꯦꯡ ꯄꯥꯡꯕꯁꯤꯡ, ꯕꯣꯝ ꯑꯗꯨ ꯁꯥꯅꯕ ꯍꯣꯠꯅꯕ, ꯑꯗꯒꯤ ꯆꯥꯛ ꯄꯤꯖꯕ, ꯑꯗꯩ ꯃꯣꯏꯗꯨ ꯂꯦꯛꯄ, ꯑꯗꯒꯤ ꯄ꯭ꯂꯥꯟ ꯇꯧꯕ, ꯄꯨꯝꯅꯃꯛ ꯑꯗꯨꯗ ꯑꯦꯔꯥꯎꯟ ꯃꯤ 27, 28ꯒꯨꯝꯕ ꯑꯣꯏꯅꯤ, ꯁꯕꯖꯦꯛ ꯇꯨ ꯀꯔꯦꯛꯁꯟ ꯀꯣ, ꯃꯤ ꯌꯥꯝ ꯐꯥꯏꯌꯦꯕ꯫ ꯂꯣꯏꯅꯃꯛ ꯗꯟꯗꯤ ꯐꯪꯗꯦ꯫ ꯃꯆꯦꯠ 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 ꯇꯧꯔꯒ ꯃꯤ ꯃꯔꯤꯔ ꯃꯉꯥꯔ ꯗꯟꯗꯤ ꯐꯪꯉꯤ, ꯂꯥꯏꯐ ꯏꯝꯄ꯭ꯔꯤꯖꯟꯃꯦꯟ, ꯍꯦꯡ ꯌꯥꯎꯕ꯭ꯔꯥ ꯌꯥꯎꯗꯕ꯭ꯔꯥ ꯀꯥꯎꯔꯦ꯫ ꯑꯗꯨ ꯇꯧꯔꯒ ꯇꯥꯃꯤꯜ ꯑꯃꯗꯤ ꯆꯍꯤ 30ꯔꯣꯝ ꯖꯦꯜ ꯂꯩꯔꯀꯥꯟꯗ ꯀꯣꯟꯅ ꯊꯥꯗꯣꯛꯈꯤ ꯃꯔꯁꯤꯗ꯫ ꯑꯗꯨꯅ ꯍꯧꯖꯤꯛꯀꯤ ꯃꯁꯤꯗ ꯅꯨꯄꯥ ꯑꯃ, ꯄ꯭ꯔꯗꯤꯞ ꯍꯥꯏꯕ ꯑꯃ, ꯑꯗꯨꯒ ꯃꯥꯅ ꯂꯧꯕ ꯀꯨꯀꯤ ꯅꯨꯄꯤ ꯑꯃ ꯂꯧꯕꯖꯥꯠꯅꯤ꯫ ꯑꯗꯣ ꯃꯣꯏꯁꯦ ꯈ꯭ꯔꯤꯁꯇꯥꯅꯤꯇꯤꯅꯤ, ꯆꯍꯤ 15ꯔꯣꯝ ꯁꯨꯔꯦ, ꯆꯟꯗꯝ ꯆꯤꯔꯥꯡꯗꯒꯤꯅꯤ, ꯑꯗꯨꯒ ꯂꯩꯂꯣꯟ ꯋꯥꯏꯐꯩꯁꯤꯗ ꯂꯩꯕꯅꯤ꯫ ꯈ꯭ꯋꯥꯏꯗꯒꯤ ꯉꯛꯏꯕꯗꯤ ꯑꯇꯩ ꯑꯇꯩ ꯃꯣꯏ ꯃꯔꯥꯜ ꯂꯩꯕ ꯂꯩꯇꯕꯗꯨ ꯇꯣꯛꯑꯒ, ꯀꯨꯀꯤ ꯃꯔꯛꯇꯁꯨ ꯑꯐꯕ ꯂꯩꯕ ꯖꯥꯠꯂꯥ? ꯆꯨꯔꯆꯥꯟꯄꯨꯔꯗ ꯀꯨꯀꯤ ꯗꯣꯃꯤꯅꯦꯇꯦꯠ ꯑꯦꯔꯤꯌꯥ ꯍꯥꯏꯔꯁꯤꯀꯣ, ꯃꯩꯇꯩ ꯑꯃ ꯐꯥꯎꯕ ꯂꯩꯇꯦ꯫ ꯇꯦꯡꯅꯧꯄꯜꯗ ꯃꯩꯇꯩ ꯑꯃ ꯐꯥꯎꯕ ꯂꯩꯇꯦ꯫ ꯀꯥꯡꯄꯣꯛꯄꯤꯗ ꯑꯃ ꯐꯥꯎꯕ ꯂꯩꯇꯦ꯫ ꯑꯗꯣ ꯁꯨꯃꯥꯏꯅ ꯄ꯭ꯔꯗꯤꯞ ꯀꯧꯕ ꯑꯃꯒ ꯃꯥꯒꯤ ꯅꯨꯄꯤꯗꯨꯕꯨꯗꯤ ꯀꯨꯀꯤ ꯅꯨꯄꯤ ꯑꯣꯏꯔꯦꯀꯣ, ꯂꯩꯔꯝꯃꯤ, ꯀꯩꯁꯨ ꯇꯧꯗꯅ꯫ ꯉꯔꯥꯡ ꯅꯍꯥꯟ ꯐꯥꯔꯦ, ꯉꯔꯥꯡꯅꯤ, ꯇꯥꯡ 9꯫ ꯑꯁꯤꯃꯁꯨ ꯀꯨꯀꯤꯒꯤ ꯈꯨꯜꯂꯛꯇ ꯀꯛꯆꯤꯡ ꯋꯥꯅꯧꯗꯒꯤ ꯅꯨꯄꯥ ꯃꯆꯥ ꯑꯃ ꯑꯦꯄ꯭ꯔꯤꯜꯒꯤ ꯑꯗꯨꯋꯥꯏꯗꯔ, ꯃꯥꯔꯆꯀꯤ ꯑꯗꯨꯋꯥꯏꯗꯔ, ꯆꯨꯔꯆꯥꯟꯄꯨꯔꯗ, ꯆꯨꯔꯆꯥꯟꯄꯨꯔ ꯅꯤꯉꯣꯜ ꯑꯃ ꯂꯧꯗꯨꯅ ꯂꯩꯔꯕ, ꯊꯥ ꯑꯃꯁꯨ ꯄꯥꯟꯅꯔꯒ ꯂꯩꯔꯕ, ꯃꯔꯣꯟ ꯃꯔꯤ ꯀꯨꯀꯤꯒꯤ ꯃꯔꯣꯟꯁꯨ ꯈꯪꯉꯕ ꯑꯃ ꯍꯥꯠꯇꯣꯛꯄꯤꯑꯕꯀꯣ꯫ ꯑꯗꯨ ꯑꯣꯏꯔꯗꯤ ꯑꯗꯨꯛ ꯌꯥꯝꯅ ꯇꯝꯊꯤꯈ꯭ꯔꯕꯗꯨꯗ, ꯍꯣꯏ, ꯀꯨꯀꯤꯅ ꯃꯩꯇꯩꯒꯤꯅ ꯇꯥꯕ, ꯅꯥꯒꯥꯅ ꯇꯥꯕꯁꯦ ꯚꯦꯂꯤꯗ ꯂꯩꯕꯒ ꯂꯥꯛꯊꯣꯛ ꯂꯥꯛꯁꯤꯟ ꯇꯧꯕꯀꯣ, ꯍꯧꯖꯤꯛꯁꯨ ꯄꯤꯊꯅ ꯂꯩꯔꯤꯗꯅꯀꯣ꯫ ꯑꯁꯤ ꯀꯩꯁꯨ ꯇꯧꯗꯦ꯫ ꯑꯗꯨ ꯀꯩꯁꯨ ꯇꯧꯗꯦ ꯍꯥꯏꯗꯅ ꯃꯣꯏꯗꯁꯨ ꯇꯧꯔꯝꯃꯣꯏꯅ ꯍꯥꯏꯕꯁꯤꯗ ꯃꯣꯏꯒꯤꯗꯨꯗꯤ ꯈꯔ ꯈꯤꯇꯪ ꯈꯨꯗꯣꯡꯆꯥꯗꯕ ꯃꯌꯥꯝ ꯑꯃ ꯊꯕꯛꯅ ꯎꯈ꯭ꯔꯦꯕ꯫ ꯀꯥꯡꯄꯣꯛꯄꯤ ꯇꯥꯟꯅ ꯆꯪꯁꯤꯜꯂꯨꯕꯗ ꯑꯗꯨ ꯍꯥꯠꯇꯣꯛꯑꯦ, ꯑꯗꯒꯤ ꯁꯤꯐꯥꯏꯅ, CRPFꯅ ꯀꯜꯂꯦ, ꯑꯁꯥꯝ ꯔꯥꯏꯐꯜꯅ ꯀꯜꯂꯦ, ꯃꯌꯥꯝ ꯑꯃ ꯇꯧꯔꯤꯑꯕ꯫ ꯑꯗꯨꯅ ꯁꯤꯒꯤ ꯐꯤꯕꯝꯁꯤꯗ ꯀꯔꯤ ꯍꯧꯖꯤꯛꯀꯤ ꯍꯥꯏꯔꯤꯕꯁꯤꯗ ꯃꯣꯏ ꯇꯔꯨꯛ ꯍꯥꯠꯈꯤꯕꯒꯤ ꯅꯨꯄꯤꯁꯤꯡ ꯌꯥꯎꯕ ꯃꯣꯏ 14 ꯐꯥꯕ ꯊꯥꯗꯣꯔꯛꯄꯗꯣ, ꯑꯗꯨꯒꯤ ꯃꯔꯛꯇꯒꯤ ꯑꯅꯤ ꯑꯍꯨꯝꯅꯁꯨ ꯍꯥꯏꯈ꯭ꯔꯕꯅꯦꯕ꯫ ꯀꯔꯤ ꯍꯥꯏꯅ ꯍꯥꯏꯈ꯭ꯔꯦ? ꯑꯩꯈꯣꯏꯒꯤ ꯃꯣꯏꯒꯤ ꯃꯥꯒꯤ ꯅꯨꯄꯥꯁꯤꯡ ꯑꯗꯨ ꯐꯥꯕ ꯀꯥꯟꯗ ꯁꯤꯒꯨꯝꯕ ꯁꯤꯒꯨꯝꯕꯁꯤ ꯌꯥꯎꯏ, ꯂꯩꯂꯣꯟ ꯋꯥꯏꯐꯩꯒꯤ ꯈꯨꯜꯒꯤ ꯚꯤꯂꯦꯖ ꯆꯤꯐ ꯑꯁꯤ ꯆꯦꯟꯅꯩ, ꯑꯗꯨ ꯇꯧꯋꯦꯅ ꯃꯃꯤꯡꯁꯦ 27ꯂ 30ꯔ ꯀꯥꯎꯔꯦ, ꯃꯌꯥꯝ ꯑꯃ ꯄꯤꯈ꯭ꯔꯕꯅꯦꯕ꯫ ꯏꯚꯤꯗꯦꯟꯁꯁꯨ ꯐꯖꯅ ꯂꯩꯔꯕꯅꯤꯅꯦ꯫ ꯃꯤꯍꯥꯠꯄ ꯁꯨꯡꯂꯩ ꯁꯨꯛꯈꯪ ꯈꯪꯗꯕꯗꯨꯗ ꯐꯥꯎ ꯄꯣꯠꯂꯣ, ꯁꯔꯀꯥꯔꯁꯤ ꯂꯥꯏꯗꯒꯤ ꯍꯦꯟꯅ ꯈꯪꯒꯗꯕꯅꯦꯕꯀꯣ, ꯁꯔꯀꯥꯔꯅ ꯈꯪꯗꯕ ꯌꯥꯔꯣꯏꯕ꯫ ꯂꯩꯇꯦ, ꯁꯔꯀꯥꯔꯕꯨ ꯂꯥꯏꯔ ꯑꯩꯈꯣꯏꯕꯨ ꯈꯪꯕ, ꯁꯔꯀꯥꯔꯗꯤ ꯈꯪꯒꯗꯕꯅꯤ꯫ ꯃꯔꯝꯗꯤ ꯃꯃꯤꯠ ꯃꯃꯥꯏ ꯃꯈꯣꯡ ꯃꯈꯨꯠꯁꯦ ꯀꯣꯇꯤ ꯃꯌꯥꯝ ꯑꯃ ꯄꯥꯜꯂꯦꯕꯀꯣ꯫ ꯁꯔꯀꯥꯔꯁꯤꯅ ꯈꯪꯗꯕ ꯁꯨꯡꯌꯥ ꯌꯥꯔꯣꯏ꯫ ꯎꯈ꯭ꯔꯨꯜꯒꯤ ꯀꯥꯆꯤꯟ ꯑꯃꯗ ꯀꯩꯗꯧꯔꯦ ꯁꯤ ꯁꯔꯀꯥꯔꯅ ꯈꯪꯒꯗꯕꯅꯤ꯫ ꯁꯨꯒꯅꯨꯒꯤ ꯀꯗꯥꯏꯗ ꯊꯥꯡꯖꯦꯡꯗ ꯀꯩꯗꯧꯔꯤ, ꯑꯗꯒꯤ ꯅꯨꯡꯉꯨꯗ ꯀꯩꯗꯧꯔꯤ ꯁꯤ ꯁꯔꯀꯥꯔꯗꯤ ꯈꯪꯒꯗꯕꯅꯤ꯫ ꯃꯔꯝꯗꯤ ꯁꯔꯀꯥꯔ ꯍꯥꯏꯁꯤ ꯃꯤ ꯑꯃꯠꯇ ꯅꯠꯇꯦꯕ꯫ ꯂꯥꯏ ꯀꯣꯇꯤ 33ꯒꯨꯝꯕꯅꯤ ꯅꯣꯏ ꯍꯤꯟꯗꯨꯒꯤꯗ ꯍꯥꯏꯔꯒ ꯂꯣꯏꯅꯃꯛꯁꯦ ꯈꯪꯒꯗꯕꯅꯤ꯫ ꯑꯗꯨ ꯚꯣꯠ ꯄꯨꯝꯅꯃꯛ ꯑꯗꯨ ꯇꯧꯗꯅ ꯇꯧꯒꯗꯕ ꯄꯣꯠ ꯑꯁꯤꯗ ꯉꯁꯥꯏ ꯅꯣꯇꯣꯅꯦꯁꯣꯔꯤꯅꯁꯨ ꯍꯥꯏꯔꯝꯃꯦ, 13th of May 2026ꯇꯒꯤ date of ꯑꯣꯀꯔꯦꯟꯁꯁꯦ ꯊꯣꯛꯄꯗꯨꯅ ꯉꯔꯥꯡꯗ ꯐꯥꯔꯦ꯫ ꯑꯗꯨꯗꯤ ꯊꯥ 2 ꯐꯥꯒꯗꯕ ꯅꯨꯃꯤꯠ ꯍꯨꯝꯅꯤ ꯃꯔꯤꯅꯤꯗ ꯉꯥꯏꯔ ꯃꯥꯜꯂꯦ꯫ ꯊꯥ 1ꯒ ꯅꯨꯃꯤꯠ 26 7ꯅꯤ ꯍꯦꯜꯂꯦ, ꯁꯨꯔꯦꯕ꯫ ꯑꯁꯤꯗ ꯃꯣꯏꯅ ꯃꯃꯤꯡ ꯃꯊꯥ ꯄꯤꯈꯤꯕ 30ꯗꯨꯒꯤ ꯃꯅꯨꯡꯗꯒꯤ ꯀꯨꯀꯤ ꯅꯠꯇꯕ, ꯄꯤꯌꯣꯔꯂꯤ ꯑꯗꯨ ꯅꯠꯇꯕ ꯑꯅꯤꯈꯛ ꯐꯥꯔꯦꯕꯀꯣ꯫ ꯐꯥꯕꯗꯣ ꯐꯩ꯫ ꯃꯩꯇꯩ ꯐꯥꯔꯦ, ꯀꯔꯤꯒꯤ ꯐꯥꯔꯤꯕꯅꯣꯗ ꯍꯪꯉꯣꯏ꯫ ꯃꯔꯥꯜ ꯂꯩꯔꯗꯤ ꯃꯣꯏꯁꯨ ꯆꯞ ꯆꯥꯕ ꯗꯟꯗꯤ ꯄꯤꯒꯗꯕꯅꯤ꯫ ꯃꯣꯏꯅ ꯇꯧꯔꯝꯕ ꯅꯤꯖꯣ ꯀꯔꯃ ꯐꯣꯜ ꯍꯥꯏꯗꯣ, ꯁꯪꯁꯀ꯭ꯔꯤꯠꯇ ꯍꯥꯏꯔꯒ, ꯑꯗꯨ ꯐꯪꯖꯒꯗꯕꯅꯤ꯫ ꯇꯧꯔꯤꯕꯗꯤ ꯀꯨꯀꯤ-ꯖꯣ ꯀꯥꯎꯟꯁꯤꯜꯒꯤ ꯆꯤꯌꯥꯔꯃꯦꯟꯅ ꯆꯨꯔꯆꯥꯟꯄꯨꯔꯗ ꯄ꯭ꯔꯦꯁ ꯀꯟꯐꯔꯦꯟꯁꯇ ꯃꯌꯥꯝ ꯃꯃꯥꯡꯗ ꯍꯥꯏꯈ꯭ꯔꯦꯕ꯫ ꯃꯣꯏꯅ ꯅꯥꯒꯥꯗꯨ ꯀꯆꯥ ꯀꯨꯀꯤ, ꯀꯆꯥ ꯅꯥꯒꯥ ꯍꯥꯏꯗꯅ ꯈꯔ ꯃꯣꯏꯅ ꯍꯨꯜꯂꯤꯀꯣ, ꯃꯣꯏ ꯂꯣꯟꯗꯥꯗ꯫ ꯑꯩꯈꯣꯏ ꯇꯔꯨꯛꯇꯣ ꯑꯩꯈꯣꯏꯅ ꯍꯥꯠꯀꯦꯅ ꯍꯥꯠꯈꯤꯕꯅꯤ, ꯑꯩꯈꯣꯏ ꯁꯥꯎꯅꯤꯡꯕ, ꯑꯗꯨꯅ ꯉꯥꯛꯄꯤꯌꯨ ꯀꯥꯏꯕ ꯃꯤꯑꯣꯏꯕ ꯑꯃꯒꯤ ꯋꯥꯍꯩꯗ ꯅꯠꯇ꯭ꯔꯕꯗꯀꯣ꯫ ꯑꯗꯣ ꯍꯥꯏꯔꯦ꯫ ꯍꯥꯏꯕꯗꯨ ꯐꯅ ꯐꯔꯕꯅꯤ꯫ ꯑꯗꯨꯃꯛꯇꯗ ꯅꯨꯃꯤꯗꯥꯡꯗꯨꯗ ꯐꯥꯔꯕ꯭ꯔꯥ ꯍꯥꯏꯗꯅ ISTVꯔ ꯀꯔꯤꯅꯣ ꯑꯃꯗ ꯇꯧꯋꯤ ꯑꯗꯨ ꯅꯨꯃꯤꯠꯇꯣ꯫ ꯑꯩꯅ ꯑꯦꯡꯀꯔꯗ ꯍꯪꯉꯦ, "ꯐꯥꯔꯕ ꯅꯠꯇ꯭ꯔꯥ?" ꯍꯥꯏ꯫ "ꯑꯦ, ꯀꯗꯥꯏꯅꯣ ꯐꯥꯗꯦ, ꯉꯁꯤꯐꯥꯎ ꯐꯥꯗꯦꯅꯦ꯫" ꯑꯗꯨꯋꯥꯏꯗꯅꯦꯕ ꯑꯩꯈꯣꯏꯅ ꯍꯟꯖꯤꯟ ꯍꯟꯖꯤꯟ ꯍꯥꯏꯌꯦꯅ, ꯀꯅꯥꯒꯨꯝꯕꯅꯗꯤ ꯃꯔꯨꯞ ꯃꯄꯥꯡꯅꯔ ꯅꯪꯕꯨ ꯒꯣꯔꯃꯦꯟ ꯆꯥꯏꯃꯟꯈ꯭ꯔꯦꯗꯀꯣ ꯍꯥꯏꯅ ꯍꯥꯏ꯫ ꯍꯧꯖꯤꯛꯐꯥꯎ ꯐꯥꯗ꯭ꯔꯤꯁꯨ ꯒꯣꯔꯃꯦꯟꯁꯨ ꯀꯗꯥꯏꯗ ꯂꯩꯔꯤꯒꯦ ꯃꯤ? ꯐꯥꯔꯒ ꯇꯧꯐꯝ ꯊꯣꯛꯄ ꯈꯔ ꯇꯧ ꯍꯥꯏꯕꯅꯦ, ꯑꯗꯨ ꯇꯧꯗ꯭ꯔꯦꯕ꯫ ꯑꯗꯣ ꯐꯥꯕ ꯍꯧꯔꯛꯏꯕꯁꯤꯗꯤ ꯐꯔꯦ꯫ ꯃꯁꯤ ꯃꯣꯏ ꯑꯅꯤꯗꯨꯗ, ꯐꯥꯔꯤꯕ ꯑꯅꯤꯗꯨꯗ ꯀꯨꯞꯅ ꯍꯪꯒꯗꯕꯅꯤ, ꯀꯁꯇꯗꯤꯌꯦꯜ ꯏꯟꯇꯔꯣꯒꯦꯁꯟ꯫ ꯃꯣꯏ ꯑꯅꯤꯗꯨ ꯌꯥꯝ ꯃꯔꯨ ꯑꯣꯏꯕ ꯍꯥꯠꯄ ꯌꯥꯎꯔꯝꯒꯗꯕ ꯃꯥꯟꯗꯦꯀꯣ꯫ ꯑꯩꯅ ꯃꯗꯨ ꯃꯣꯏ ꯀꯟꯈꯠꯄ ꯅꯠꯇꯦ꯫ ꯃꯌꯥꯝꯗꯨ ꯃꯔꯛꯇ ꯀꯨꯀꯤ ꯅꯨꯄꯤ ꯃꯌꯥꯝ ꯃꯣꯏ ꯐꯥꯔꯒ ꯃꯤꯂꯤꯇꯦꯟꯗ ꯁꯤꯟꯅꯒꯤ ꯍꯥꯏꯔꯤꯑꯕ꯫ ꯑꯗꯨ ꯃꯌꯥꯝ ꯃꯔꯛꯇꯨꯗ ꯃꯣꯏꯁꯨ ꯂꯦꯞꯄꯝꯒꯅꯤ꯫ ꯃꯔꯝꯗꯤ, "ꯑꯗꯨꯗꯤ ꯑꯍꯤꯡꯕꯤ ꯅꯪꯁꯨ ꯂꯥꯛꯑꯣꯅ, ꯀꯔꯤꯅꯣꯅꯦ? ꯅꯣꯏ ꯑꯩꯈꯣꯏ ꯀꯨꯀꯤ ꯃꯌꯥꯝ ꯇꯧꯔꯁꯤ, ꯅꯣꯏ ꯌꯥꯎꯔꯣꯏ ꯍꯥꯏꯔꯤꯕ꯭ꯔꯥ? ꯂꯥꯛꯎꯅꯦ!" ꯀꯥꯏꯅ ꯑꯩꯈꯣꯏ ꯃꯩꯇꯩꯒꯤ ꯃꯩꯔꯥ ꯄꯥꯏꯕꯤ ꯇꯧꯔꯁꯤ, ꯊꯣꯛꯂꯛꯇ꯭ꯔꯗꯤ ꯂꯨꯄꯥ 500 ꯐꯥꯏꯟꯒ ꯍꯥꯏꯕ ꯑꯗꯨꯃꯥꯏꯅ ꯃꯣꯏꯒꯤ ꯀꯨꯀꯤ ꯅꯨꯄꯤ ꯃꯌꯥꯝꯗꯨꯅ ꯇꯧꯔꯒ ꯃꯤꯂꯤꯇꯦꯟꯗ ꯁꯤꯟꯅꯔꯝꯗꯥꯏꯗ ꯂꯦꯞꯄꯝꯒꯅꯦꯕꯀꯣ꯫ ꯂꯦꯞꯄꯝꯕ ꯌꯥꯏ꯫ ꯑꯗꯨꯗꯤ ꯑꯩꯅ ꯀꯨꯞꯅꯗꯤ ꯍꯥꯏ ꯌꯥꯗꯦ꯫ ꯑꯗꯨ ꯑꯣꯏꯔꯗꯤ ꯆꯦꯟꯅꯕꯗꯤ ꯌꯥꯎꯔꯦꯗꯅ꯫ ꯍꯥꯏꯗꯤ ꯃꯨꯚꯃꯦꯟ ꯇꯧꯕꯒꯤ, ꯑꯟꯗꯣꯂꯟ ꯇꯧꯕꯒꯤ ꯕꯣꯝ ꯅꯨꯡ ꯀꯥꯞꯇꯅ ꯃꯌꯥꯝ ꯇꯧꯕꯗꯨꯗ ꯆꯦꯟꯅꯔꯤꯕ ꯍꯨꯏꯕꯔ ꯑꯟꯂꯣꯐꯨꯜ ꯑꯦꯁꯦꯝꯕ꯭ꯂꯤꯗ ꯌꯥꯎꯔꯝꯃꯤꯗꯣ, ꯇꯣꯉꯥꯟꯅ ꯁꯣꯔꯣꯛ ꯃꯇꯥꯏꯗ ꯂꯦꯞꯆꯔꯁꯨ ꯃꯥꯁꯨ ꯏꯟꯚꯣꯜꯚꯃꯦꯟ ꯂꯩꯌꯦꯕ꯫ ꯑꯗꯨꯒꯨꯝꯅ ꯇꯧꯔꯝꯕ ꯌꯥꯏ꯫ ꯗꯥꯏꯔꯦꯛ ꯍꯥꯠꯄꯗꯨ ꯌꯥꯎꯔꯝꯗꯕꯁꯨ ꯌꯥꯏ꯫ ꯃꯔꯝꯗꯤ ꯍꯥꯠꯀꯗꯣꯔꯤꯕꯗꯨꯗꯤ ꯆꯨꯝꯅꯒꯤ ꯀꯨꯀꯤ ꯅꯨꯄꯤ, ꯆꯨꯝꯅꯒꯤ ꯀꯨꯀꯤ ꯃꯤꯆꯝꯅꯗꯤ ꯑꯣꯏꯔꯔꯣꯏꯕ꯫ ꯀꯨꯀꯤ ꯍꯥꯔꯗꯀꯣꯔ ꯇꯦꯔꯣꯔꯤꯁ ꯑꯣꯏꯕ, ꯃꯤꯅꯨꯡꯁꯤ ꯈꯪꯗꯕ ꯃꯤꯗꯤ ꯑꯣꯏꯗꯣꯏꯅꯦꯕ꯫ ꯏꯗꯤ ꯑꯃꯤꯟꯒꯨꯝꯕ ꯁꯥꯍꯤꯡ ꯉꯥꯍꯤꯡ ꯆꯥꯕ ꯃꯤ ꯑꯣꯏꯗꯣꯔꯤꯕꯅꯦꯕ꯫ ꯑꯗꯨꯒ ꯁꯝꯅꯔꯨꯕ ꯃꯤ ꯑꯣꯏꯔꯝꯕ ꯌꯥꯏꯑꯕꯀꯣ꯫ ꯑꯗꯨ ꯐꯥꯔꯣ꯫ ꯑꯗꯨ ꯀꯨꯞꯅ ꯍꯪꯅꯔꯒ ꯀꯅꯥ ꯀꯅꯥꯅꯣ ꯅꯣꯏ ꯑꯅꯤꯗ ꯌꯥꯎꯒꯗꯕꯅꯤ ꯍꯥꯏꯕꯁꯤꯅ ꯀꯅꯥꯅꯣ, ꯅꯣꯏ ꯑꯅꯤꯒꯤ ꯄꯥꯞꯅ ꯀꯔꯤꯅꯣ, ꯀꯅꯥ ꯀꯅꯥꯅꯣ ꯁꯦꯡꯅ ꯍꯥꯏꯌꯨ ꯍꯥꯏꯗꯅ ꯄꯨꯝꯅꯃꯛ ꯑꯁꯤ ꯇꯧꯔꯒ ꯍꯪꯒꯗꯕꯅꯦꯕ꯫ ꯑꯗꯨꯅ ꯀꯦꯁꯀꯤ FIRꯒꯤ ꯇꯧꯔꯤꯕꯁꯤꯗ ꯗꯤꯂꯦꯒꯤ ꯀꯣꯏꯁꯟ ꯌꯥꯝ ꯂꯩꯔꯅꯤ꯫ FIRꯗꯨ ꯀꯔꯝ ꯃꯇꯝ ꯇꯧꯕ, ꯅꯨꯃꯤꯠꯇꯨꯗ ꯇꯥꯡ 13ꯃꯛꯇꯗ ꯑꯗꯨꯝ ꯇꯧꯕ꯭ꯔꯥ? ꯑꯗꯨꯗꯒꯤ ꯀꯂꯤꯀꯇꯥ ꯑꯗꯨꯁꯨ ꯌꯥꯝ ꯉꯜꯂꯤꯉꯩ ꯃꯇꯝꯗ ꯑꯩꯅ ꯏꯇꯠ ꯇꯠꯇꯅ ꯍꯥꯏꯕꯅꯤ, ꯅꯥꯒꯥꯒꯤ ꯃꯔꯨꯞ ꯃꯄꯥꯡꯁꯤꯡ, ꯏꯚꯟ ꯖꯨꯂꯤꯌꯥ ꯐꯥꯎꯕ ꯌꯥꯎꯅ, ꯅꯣꯏꯒꯤꯗꯨ ꯀꯅꯥꯅꯣꯝꯇ ꯄꯤꯌꯨꯅꯦ, ꯍꯧꯖꯤꯛꯀꯤ ꯍꯥꯏꯔꯤꯕ ꯂꯤꯌꯥꯡꯃꯩꯒꯤ ꯃꯤ ꯑꯝꯇ ꯄꯤꯌꯨ, ꯂꯤꯌꯥꯡꯃꯩ ꯀꯥꯎꯟꯁꯤꯜꯒꯔ ꯀꯔꯤꯒꯤꯅꯣ ꯍꯥꯏ ꯀꯣꯔꯠꯇ ꯀꯦꯁ ꯊꯥꯎ, ꯑꯗꯨ ꯇꯧ, ꯑꯗꯨ ꯇꯧ, ꯑꯗꯨ ꯇꯧ ꯑꯅ ꯀꯣꯟꯊꯪꯗꯗꯤ ꯇꯧꯔꯦ꯫ ꯅꯨꯄꯥ ꯃꯆꯥ ꯑꯃ, ꯖꯨꯂꯤꯌꯁ ꯔꯦꯡꯃꯥꯏ ꯍꯥꯏꯗꯅ ꯇꯃꯦꯡꯂꯣꯡ ꯃꯆꯥ ꯑꯃ, ꯎꯀꯤꯜ ꯌꯥꯝ ꯐꯩ꯫ ꯑꯗꯨꯅ ꯅꯥꯒꯥꯒꯤ ꯃꯥꯔꯛ ꯈꯄꯥꯏ ꯍꯥꯏꯕ ꯅꯥꯒꯥ ꯎꯀꯤꯜ ꯅꯍꯥ ꯑꯃ, ꯃꯥꯅ ꯄꯦꯇꯤꯁꯅꯔ ꯑꯣꯏꯔꯒ ꯇꯧꯔꯦ꯫ ꯑꯗꯩ ꯅꯤꯅꯤ ꯍꯨꯝꯅꯤ ꯃꯅꯨꯡꯗ ꯑꯦꯛꯁꯟ ꯇꯦꯀꯟ ꯔꯤꯄꯣꯔꯠ ꯀꯧꯔꯦ꯫ ꯑꯗꯨꯕꯨ ꯂꯥꯏꯕꯛ ꯊꯤꯕꯗꯤ ꯍꯥꯠꯇꯣꯛꯑꯦꯗꯅ ꯄꯤꯔꯛꯑꯦ꯫ ꯀꯦꯁꯇꯣ ꯍꯧꯖꯤꯛ ꯁ꯭ꯇꯤꯜ ꯄꯦꯟꯗꯤꯡ꯫ ꯇꯣ ꯑꯗꯨꯃꯥꯏꯅ ꯍꯥꯟꯅꯅ FIRꯗꯨ ꯅꯨꯃꯤꯠꯇꯨꯗ ꯇꯧꯔꯤꯕ꯭ꯔꯥ, 5ꯅꯤ ꯆꯣꯟꯊꯔꯒ ꯇꯧꯔꯤꯕ꯭ꯔꯥ, 10ꯅꯤ ꯆꯣꯟꯊꯔꯒ ꯇꯧꯔꯤꯕ꯭ꯔꯥ, ꯀꯦꯁꯇꯨ ꯃꯆꯥꯛ ꯃꯥꯡꯒꯅꯦꯕ꯫ ꯁꯤ ꯗꯤꯂꯦꯗꯨ ꯑꯦꯛꯁꯄ꯭ꯂꯦꯟ ꯇꯧꯗ꯭ꯔꯗꯤ, ꯊꯥ ꯑꯃ ꯂꯩꯔꯒ ꯉꯔꯥꯡ ꯅꯍꯥꯟꯗ NIAꯗ ꯁꯤꯟꯅꯕ ꯅꯨꯃꯤꯠꯇꯨꯗ FIR ꯂꯧꯔꯦ ꯍꯥꯏꯔꯗꯤ ꯑꯗꯨ ꯀꯨꯏꯕꯗꯤ ꯀꯩꯗꯧꯔꯦ? ꯍꯌꯦꯡ ꯑꯦꯀ꯭ꯌꯨꯁꯁꯤꯡꯗꯨꯅ ꯅꯥꯟꯊꯣꯛꯅꯕ, ꯏꯟꯗꯤꯌꯥꯟ ꯂꯣꯁꯤꯗꯤ ꯃꯤ ꯍꯥꯠꯄ, ꯗꯀꯨꯏ ꯗꯀꯥꯇꯤ ꯇꯧꯕꯁꯦ ꯅꯥꯟꯊꯣꯛꯅꯕꯒꯤ ꯔꯨꯝꯁꯤ ꯌꯥꯝ ꯆꯥꯎꯅ ꯂꯩꯌꯦꯕ꯫ ꯃꯥꯅ ꯑꯦꯀ꯭ꯌꯨꯁꯀꯤ ꯔꯥꯏꯠ ꯇꯨ ꯗꯤꯐꯦꯟꯁ ꯑꯁꯤ ꯌꯥꯝ ꯆꯥꯎꯅ ꯂꯩꯕꯅ, ꯈꯤꯇꯪ ꯑꯍꯣꯕ ꯑꯃ ꯇꯧꯕꯗ ꯅꯥꯟꯊꯣꯛꯀꯗꯣꯔꯤꯕꯅꯦꯕ꯫ ꯑꯗꯨꯅ ꯗꯤꯂꯦꯗꯣ ꯀꯌꯥꯝ ꯂꯩꯕ, ꯑꯗꯩ ꯉꯁꯥꯏ ꯃꯥ ꯍꯥꯏꯔꯤ ꯑꯗꯨꯃꯥꯏꯅ, ꯑꯗꯒꯤ ꯃꯦꯞ ꯌꯦꯛꯑꯕ꯭ꯔꯥ, ꯗꯦꯠ, ꯀ꯭ꯔꯥꯏꯝ ꯑꯣꯐꯦꯟꯁ, ꯑꯃꯔꯣꯝꯗ ꯌꯨꯝ ꯀꯌꯥ ꯇꯥꯕ, ꯀꯔꯤ ꯇꯧꯕ, ꯀꯗꯣꯝꯗꯒꯤ ꯆꯪꯉꯛꯄ, ꯂꯝꯕꯤꯁꯦ ꯀꯗꯥꯏꯗꯒꯤ ꯇꯧꯕ ꯈꯣꯠꯄ, ꯑꯗꯨ ꯃꯇꯝꯗꯨꯗ ꯄꯨꯂꯤꯁꯅ ꯑꯦꯛꯁꯟ ꯂꯧꯈꯠꯄꯒꯤ ꯃꯑꯣꯡꯗꯤ ꯇꯥꯗꯦꯕ, 5-10ꯅꯤ ꯅꯧꯔꯤꯉꯩ ꯃꯇꯝꯗꯣ꯫ ꯀꯣꯟꯅ ꯃꯌꯥꯝ ꯂꯥꯡꯅꯔꯀꯥꯟꯗꯨꯗ NIAꯗ ꯁꯤꯟꯅꯔꯦ ꯀꯥꯏꯅ ꯍꯥꯏꯕ ꯀꯥꯟꯗ, NIAꯗꯨꯁꯨ ꯈꯨꯗꯛ ꯇꯥꯞ ꯂꯧꯗꯦ꯫ 5ꯅꯤ 10ꯅꯤ ꯆꯣꯟ, ꯃꯗꯨ ꯍꯥꯏ ꯀꯣꯔꯠꯇ ꯍꯥꯏꯅꯔꯛꯄꯗꯤ ꯈꯪꯕꯅꯤ꯫ ꯃꯣꯏꯒꯤ ꯗꯤꯄꯨꯇꯤ ꯁꯣꯂꯤꯁꯤꯇꯔ ꯖꯦꯅꯔꯦꯜꯅ, NIAꯗ ꯁꯤꯟꯅꯩ ꯍꯥꯏ, ꯑꯗꯨ NIAꯒꯤ ꯎꯀꯤꯜ ꯑꯩꯅꯗꯤ, NIAꯅꯗꯤ ꯐꯪꯗ꯭ꯔꯤ ꯀꯥꯏꯅ ꯍꯥꯏꯔꯛꯑꯦꯕ꯫ ꯑꯗꯨꯕꯨ ꯐꯥꯔꯁ ꯔꯥꯎꯟꯗ ꯑꯩ ꯍꯥꯏꯅꯤꯡꯉꯤꯕꯗꯤ, ꯑꯃꯕꯨ ꯑꯣꯏꯔꯣ, ꯑꯃꯕꯨ ꯑꯣꯏꯔꯣ, ꯀꯣꯟꯅ ꯂꯧꯈꯠꯇꯅ ꯇꯧꯔꯦ, ꯑꯗꯨ FIR ꯂꯧꯈꯠꯂꯦ, NIAꯗ ꯁꯤꯟꯅꯔꯦ, ꯆꯞ ꯆꯥꯕ ꯇꯧꯐꯝ ꯊꯣꯛꯄꯗꯣ ꯑꯗꯨ ꯇꯧꯔꯣ꯫ ꯐꯥꯔꯤꯕ ꯑꯅꯤꯁꯦ, ꯑꯁꯤꯗꯤ ꯆꯨꯝꯅꯒꯤ ꯂꯁꯤꯡ ꯐꯣꯟ ꯀꯩꯅꯣ ꯑꯃꯅꯤꯀꯣ, ꯃꯣꯏꯗꯒꯤꯁꯨ ꯂꯝꯕꯤꯗꯨ ꯂꯧꯔꯦ ꯍꯥꯏꯔꯒ ꯃꯦꯟ ꯑꯦꯀ꯭ꯌꯨꯁꯁꯤꯡꯗꯣ, ꯀꯨꯀꯤ-ꯖꯣ ꯀꯥꯎꯟꯁꯤꯜꯒꯤ ꯆꯤꯌꯥꯔꯃꯦꯟ ꯌꯥꯎꯅ ꯑꯇꯩꯁꯨ ꯐꯥꯅꯅꯕ ꯊꯕꯛꯁꯤ ꯇꯧꯔꯕꯨꯗꯤ ꯑꯩꯈꯣꯏ ꯑꯐꯕ ꯊꯕꯛ ꯇꯧꯔꯦ ꯍꯥꯏꯗꯅ ꯂꯧꯕ ꯌꯥꯏꯑꯕ꯫ ꯑꯗꯨ ꯅꯠꯇ꯭ꯔꯒꯗꯤ ꯃꯤꯍꯥꯠꯄ ꯀꯟꯅꯅꯕ ꯍꯣꯠꯅꯕ ꯑꯣꯏꯅ ꯊꯣꯛꯀꯅꯤ ꯍꯥꯏꯅ ꯁꯨꯃꯥꯏꯅ ꯊꯝꯒꯦ꯫ ꯍꯧꯖꯤꯛ ꯍꯧꯖꯤꯛ ꯂꯩꯔꯤꯕ ꯐꯤꯕꯝꯁꯤꯗ ꯆꯦꯟꯅꯔꯝꯕꯁꯤꯡ, ꯀꯥꯡꯂꯨꯞ ꯐꯨꯔꯨꯞꯀꯤ ꯊꯤꯗꯅ ꯃꯔꯥꯜ ꯂꯩꯕꯁꯤꯡꯗꯨꯗꯤ ꯐꯥꯒꯠꯄ ꯃꯊꯧ ꯇꯥꯏ ꯍꯥꯏꯕꯗꯨꯅꯤ꯫ ꯃꯈꯥ ꯇꯥꯕꯁꯤ ꯏꯃꯥ ꯁꯨꯖꯥꯇꯥꯗ꯫ ꯄꯥꯕꯨꯡ, ꯍꯧꯖꯤꯛ ꯕ꯭ꯔꯥꯎꯟꯁꯤ ꯍꯥꯏꯕ ꯇꯥꯔꯦ, ꯍꯧꯖꯤꯛ ꯍꯧꯖꯤꯛꯁꯤ ꯌꯥꯝ ꯉꯛꯂꯤꯕꯁꯤ ꯑꯩꯈꯣꯏ ꯋꯤꯠꯅꯦꯁ ꯃꯌꯥꯝ ꯑꯃꯅ ꯑꯩꯈꯣꯏꯒꯤ ꯃꯆꯤꯟꯅ ꯊꯣꯛꯅ ꯍꯥꯏꯔꯕ, ꯃꯃꯤꯡ ꯄꯜꯂꯕ, ꯏꯆꯦ ꯖꯨꯂꯤꯌꯥꯅꯁꯨ ꯊꯝꯕꯤꯔꯤ, ꯑꯩꯈꯣꯏꯒꯤ ꯀꯨꯀꯤꯁꯤꯡꯅ ꯐꯥꯖꯤꯜꯂꯨꯔꯒ ꯊꯥꯗꯣꯔꯛꯄ ꯃꯤꯑꯣꯏꯁꯤꯡꯅ ꯃꯃꯤꯡ ꯄꯟꯗꯨꯅ ꯍꯥꯏꯔꯕꯁꯤꯡꯁꯤꯅ ꯐꯥꯕ ꯉꯝꯗꯕ, ꯑꯗꯨꯁꯨ ꯃꯁꯤꯡ ꯃꯤꯑꯣꯏ ꯑꯃꯅꯤ ꯈꯛꯇ ꯅꯠꯇꯦ, ꯑꯗꯨ ꯈꯨꯜꯗꯨꯒꯤ ꯅꯤꯡꯊꯧꯁꯨ ꯌꯥꯎꯔꯤ, ꯑꯗꯨꯒ ꯄꯨꯂꯤꯁ ꯄꯥꯔꯁꯣꯅꯦꯜ ꯑꯃꯁꯨ ꯌꯥꯎꯔꯤ ꯍꯥꯏꯔꯤ꯫ ꯍꯥꯏꯔꯤꯕꯁꯤꯡ ꯑꯁꯤꯅ ꯐꯥꯕ ꯉꯝꯗꯕ, ꯑꯗꯨꯒ ꯃꯤꯑꯣꯏ ꯑꯅꯤꯈꯛ ꯑꯩꯈꯣꯏꯒꯤ ꯐꯥꯔꯛꯄꯒꯤ ꯃꯑꯣꯡꯁꯦ ꯁꯤꯗ ꯒꯣꯔꯃꯦꯟꯅ ꯂꯧꯔꯛꯏꯕ ꯐꯤꯕꯝꯁꯤ ꯀꯃꯥꯏꯅ ꯌꯦꯡꯕꯤ? ꯌꯥꯝꯅ ꯃꯑꯣꯡ ꯇꯥꯗ꯭ꯔꯦꯗ꯫ ꯑꯗꯨꯅ ꯑꯩꯈꯣꯏꯅ ꯆꯠꯇꯅ ꯍꯥꯏꯃꯟꯗꯅ ꯆꯩꯃꯟꯗꯅ ꯑꯩꯈꯣꯏ ꯇꯟꯕꯨ ꯇꯜꯂꯦ꯫ ꯏꯁꯇ꯭ꯔꯦꯇꯦꯖꯤꯁꯦ, ꯉꯥꯡꯕꯒꯤ ꯏꯁꯇ꯭ꯔꯦꯇꯦꯖꯤꯁꯦ ꯑꯃꯨꯛ ꯍꯣꯡꯒꯗꯕ꯭ꯔꯥ ꯍꯥꯏꯅ ꯈꯜꯂꯦ꯫ ꯃꯥꯅ ꯇꯧꯐꯝ ꯊꯣꯛꯄꯗꯣ ꯑꯃꯠꯇ ꯇꯧꯗꯕ꯫ ꯑꯗꯨ ꯇꯧꯗ꯭ꯔꯕꯅꯤꯅ ꯑꯩꯈꯣꯏꯁꯨ ꯀꯟꯅ ꯀꯟꯅ ꯍꯥꯏꯅꯤꯡꯕ, ꯀꯟꯅ ꯀꯟꯅ ꯍꯥꯏꯔꯒ ꯈꯔ ꯈꯔꯁꯨ ꯑꯗꯨꯝ ꯏꯟꯗꯤ ꯏꯟꯕ꯭ꯔꯥ ꯍꯥꯏꯅ ꯈꯜꯂꯤ꯫ ꯏꯟꯕ ꯍꯥꯏꯕꯗꯤ ꯃꯃꯥꯡꯒꯤ ꯒꯚꯔꯟꯃꯦꯟꯗꯣ ꯐꯠꯇ꯭ꯔꯦ, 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 ꯅꯪ ꯅꯄꯥꯡꯒꯜ ꯁꯣꯜꯂꯦ, ꯇꯣꯛꯎ, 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 ꯇꯣꯛꯎ꯫ 59ꯂꯛ ꯂꯥꯎꯔꯀꯥꯟꯗ ꯐꯦꯕ꯭ꯔꯨꯋꯥꯔꯤ 9ꯗ ꯂꯧꯊꯣꯛꯄ꯭ꯔꯥ ꯇꯣꯛꯄ꯭ꯔꯥ ꯇꯧꯔꯒ ꯔꯤꯖꯥꯏꯟ ꯇꯧꯔꯦ꯫ ꯄ꯭ꯔꯁꯤꯗꯦꯟ ꯔꯨꯜ ꯇꯧ, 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 ꯇꯧ ꯍꯥꯏ ꯄ꯭ꯔꯁꯤꯗꯦꯟ ꯔꯨꯜꯗꯨ ꯇꯧꯔꯦ꯫ ꯃꯁꯤꯗ ꯑꯩꯈꯣꯏꯅ ꯈꯜꯂꯝꯕꯗꯨ ꯑꯣꯏꯔꯝꯗ꯭ꯔꯦ, ꯆꯝꯐꯨꯠ ꯑꯣꯏꯔꯦ꯫ ꯄ꯭ꯔꯁꯤꯗꯦꯟ ꯔꯨꯜ ꯂꯧꯊꯣꯛ, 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 ꯂꯧꯊꯣꯛ꯫ ꯐꯠꯇ꯭ꯔꯕ BJPꯒꯤ ꯏꯆꯥ ꯏꯁꯨꯗꯨꯅ ꯑꯣꯏꯍꯜꯂꯣ ꯍꯥꯏꯔꯦ꯫ ꯑꯗꯨꯁꯨ ꯇꯧꯔꯦ꯫ ꯑꯃꯨꯛ ꯐꯦꯕ꯭ꯔꯨꯋꯥꯔꯤ 4 ꯍꯟꯗꯛꯀꯤ ꯆꯍꯤꯒꯤ ꯑꯁꯤꯗꯒꯤ ꯑꯃꯨꯛ ꯑꯅꯧꯕ ꯒꯚꯔꯟꯃꯦꯟꯁꯤ ꯇꯧꯔꯦ꯫ ꯑꯗꯨꯗꯤ ꯌꯦꯡꯈꯤꯁꯤꯀꯣ, 10ꯅꯤꯗ ꯉꯥꯏꯔꯤ, ꯊꯥꯈꯥꯏ ꯑꯃꯇ ꯉꯥꯏꯔꯤ, ꯊꯥ ꯑꯃꯇ ꯉꯥꯏꯔꯤ, ꯍꯧꯖꯤꯛ ꯊꯥ 5 ꯃꯈꯥꯏ ꯌꯧꯁꯤꯜꯂꯛꯀꯗꯧꯔꯦ꯫ ꯀꯔꯤꯝꯇ ꯑꯑꯣꯟꯕ ꯑꯍꯣꯡꯕ ꯑꯝꯇ ꯂꯩꯇ꯭ꯔꯦ, ꯆꯞ ꯃꯥꯟꯅ ꯂꯩꯔꯦ꯫ ꯑꯗꯨ ꯁꯤꯒꯤ ꯃꯇꯥꯡꯁꯤꯗ ꯒꯚꯔꯟꯃꯦꯟ ꯍꯧꯒꯠꯂꯨ, ꯍꯧꯒꯠꯂꯨ, ꯅꯨꯄꯥ ꯊꯣꯛꯅ ꯊꯕꯛ ꯇꯧ, ꯑꯗꯨ ꯇꯧ, ꯆꯞ ꯆꯥꯕ ꯂꯤꯁ 2ꯗ ꯄꯤꯔꯤꯕ ꯅꯪꯒꯤ ꯁꯣꯚꯔꯦꯟ ꯑꯣꯊꯣꯔꯤꯇꯤ ꯑꯗꯣ ꯁꯤꯖꯤꯟꯅꯧ, ꯁ꯭ꯇꯦꯠꯀꯤ ꯃꯅꯨꯡꯗ ꯑꯦꯝꯄꯥꯋꯔ ꯇꯧꯔꯤꯕꯗꯣ, as rightly pointed out by the Supreme Court, supreme ꯀꯣꯔꯠꯅ ꯐꯥꯎꯕ ꯍꯥꯏꯔꯤꯕ ꯁ꯭ꯇꯦꯠꯅ ꯃꯁꯥꯒꯤ ꯑꯦꯗꯃꯤꯅꯤꯁꯇ꯭ꯔꯦꯁꯟꯗ ꯂꯤꯁ 2ꯒꯤ ꯃꯅꯨꯡꯗ ꯁꯣꯚꯔꯦꯟ ꯑꯣꯊꯣꯔꯤꯇꯤ ꯇꯧꯖꯕ ꯉꯝꯃꯤ꯫ ꯂꯣ ꯑꯦꯟ ꯑꯣꯔꯗꯔ ꯁ꯭ꯇꯦꯠꯅ ꯄꯥꯏꯒꯗꯕꯅꯦꯅ ꯀꯟꯁꯇꯤꯇ꯭ꯌꯨꯁꯟꯗ ꯏꯔꯤ꯫ ꯑꯗꯨꯗꯒꯤ ꯄꯕ꯭ꯂꯤꯛ ꯑꯣꯔꯗꯔ ꯁ꯭ꯇꯦꯠꯅ ꯄꯥꯏꯒꯗꯕꯅꯤ, ꯑꯗꯨ ꯄꯨꯂꯤꯁ ꯁ꯭ꯇꯦꯠꯀꯤ ꯀꯟꯇ꯭ꯔꯣꯜ ꯃꯈꯥꯗ ꯂꯩꯒꯗꯕꯅꯤ ꯍꯥꯏꯅ ꯂꯣꯏꯅ ꯏꯔꯦꯕ꯫ ꯃꯗꯨ ꯆꯞ ꯆꯥꯅ ꯄꯥꯡꯊꯣꯛꯄꯗ ꯒꯕꯔꯅꯦꯟꯁ ꯑꯁꯦ ꯆꯞ ꯆꯥꯅ ꯂꯩꯕꯗ ꯅꯣ ꯄ꯭ꯔꯣꯕ꯭ꯂꯦꯝ, ꯄ꯭ꯔꯣꯕ꯭ꯂꯦꯝ ꯑꯝꯇ ꯂꯩꯔꯣꯏꯕ꯫ ꯀꯔꯤ ꯇꯧꯅꯤ? ꯂꯣ ꯑꯦꯟ ꯑꯣꯔꯗꯔꯗꯨ ꯉꯥꯛꯅꯅꯕ ꯍꯣꯠꯅꯕꯗ, ꯄꯕ꯭ꯂꯤꯛ ꯑꯣꯔꯗꯔꯗꯨ ꯉꯥꯛꯅꯅꯕ ꯍꯣꯠꯅꯕꯗ, ꯌꯨꯅꯤꯐꯥꯏꯠ ꯀꯃꯥꯟꯒꯤ ꯆꯤꯐ ꯑꯃ ꯑꯣꯏꯅ ꯆꯤꯐ ꯃꯤꯅꯤꯁꯇꯔꯅ ꯂꯨꯆꯤꯡꯕ ꯀꯥꯎꯟꯁꯤꯜ ꯑꯣꯐ ꯃꯤꯅꯤꯁꯇꯔꯁꯤꯅ ꯇꯣꯉꯥꯟ ꯇꯣꯉꯥꯟꯕ ꯑꯥꯔꯃꯤꯒꯤ, CRPFꯀꯤ, BSFꯀꯤ, ꯑꯁꯥꯝ ꯔꯥꯏꯐꯜꯒꯤ, ꯑꯩꯈꯣꯏꯒꯤ ꯄꯨꯂꯤꯁꯀꯤ ꯂꯩꯖꯔꯤꯕ ꯍꯥꯏꯔꯛꯀꯤ ꯃꯌꯥꯝ ꯂꯩꯔꯤꯕ ꯃꯌꯥꯝꯁꯦ ꯇꯣꯉꯥꯟ ꯇꯣꯉꯥꯟꯅ ꯑꯆꯥꯎ ꯑꯔꯝ ꯀꯥꯕꯗꯨ ꯇꯥꯟꯅꯗꯅꯅꯕ, ꯗꯤꯁꯤꯄ꯭ꯂꯤꯟꯗꯨ ꯉꯥꯛꯅꯅꯕ ꯆꯤꯐ ꯃꯤꯅꯤꯁꯇꯔꯅ ꯒꯥꯏꯗ ꯇꯧꯔꯒ, ꯃꯥꯅ ꯌꯨꯅꯤꯐꯥꯏꯠ ꯀꯃꯥꯟꯒꯤ ꯀꯃꯥꯟꯗꯔ, ꯆꯤꯐ ꯀꯃꯥꯟꯗꯔ ꯑꯣꯏꯔꯒ, ꯁꯤꯗ ꯎꯈ꯭ꯔꯨꯜꯒꯤꯗꯨꯅ ꯑꯥꯔꯃꯤꯅ ꯂꯨꯆꯤꯡꯕꯤꯔꯣ, ꯑꯁꯥꯝ ꯔꯥꯏꯐꯜ, CRPF, Manipur police ꯏꯜꯂꯣ, ꯆꯨꯔꯆꯥꯟꯄꯨꯔꯒꯤꯗꯨꯅ CRPF ꯅꯪꯅ ꯂꯤꯗ ꯇꯧꯔꯣ ꯄꯔꯃꯥꯟꯕꯨ ꯍꯥꯏꯅ ꯁꯤꯜꯂꯦ ꯍꯥꯏꯔꯒ ꯇꯧꯅꯅꯕ, ꯑꯗꯨꯒꯤꯗꯃꯛꯇꯅꯦꯕ ꯌꯨꯅꯤꯐꯥꯏꯠ ꯀꯃꯥꯟ ꯍꯥꯏꯔꯤꯁꯦ꯫ ꯅꯠꯇ꯭ꯔꯗꯤ ꯂꯩꯔꯤꯕ ꯗꯤꯁꯤꯄ꯭ꯂꯤꯟ ꯂꯩꯔꯤꯕ ꯐꯣꯔꯁ ꯃꯌꯥꯝꯁꯦ ꯁꯦꯟꯇ꯭ꯔꯦꯜ ꯒꯣꯔꯃꯦꯟꯅ ꯀꯟꯇ꯭ꯔꯣꯜ ꯇꯧꯒꯗꯕꯅꯦꯕ꯫ But here in the state of Manipur, in the aid of the civil administration ꯍꯥꯏꯕꯅꯤꯅ ꯃꯅꯤꯄꯨꯔ ꯁꯔꯀꯥꯔꯒꯤ ꯃꯇꯦꯡ ꯄꯥꯡꯕ ꯍꯥꯏꯕꯅꯦꯕ꯫ ꯄꯥꯡꯕꯁꯤꯗ ꯁꯦꯟꯇꯔꯗꯒꯤ ꯋꯥꯍꯩ ꯃꯇꯝ ꯈꯨꯗꯤꯡꯃꯛꯇ ꯑꯣꯔꯗꯔ ꯂꯧꯒꯗꯧ ꯅꯠꯇꯦꯕ꯫ ꯆꯤꯐ ꯃꯤꯅꯤꯁꯇꯔꯒꯤ ꯃꯥꯒꯤ ꯌꯨꯅꯤꯐꯥꯏꯠ ꯀꯃꯥꯟꯁꯤꯒꯤ ꯑꯣꯔꯗꯔ ꯃꯈꯥꯗ ꯊꯕꯛ ꯇꯧꯒꯗꯕꯅꯦꯕ꯫ ꯑꯗꯨꯅ ꯑꯗꯨꯒꯨꯝꯕ ꯄꯣꯠ ꯄꯨꯝꯅꯃꯛꯇꯨ ꯇꯧꯗꯕꯅꯤꯅ, ꯃꯗꯨ ꯇꯧ, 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 ꯇꯧ ꯑꯣꯏꯅ ꯍꯧꯖꯤꯛ ꯍꯥꯏꯔꯤꯕꯅꯦꯕꯀꯣ, ꯇꯧꯗꯕ ꯌꯥꯔꯣꯏ꯫ ꯈꯔ ꯈꯔ ꯇꯧꯕ ꯍꯧꯔꯛꯏꯀꯣ꯫ ꯑꯗꯒꯤ ꯁꯨꯃꯥꯏꯅ ꯇꯧꯅ ꯈꯠꯅꯔꯤꯕ, ꯆꯩꯅꯔꯤꯕꯁꯦ, ꯃꯁꯤ ꯑꯃꯒ ꯑꯃꯒ ꯌꯥꯁꯟꯅꯅꯕ ꯁꯦꯅꯤꯌꯔ ꯁꯤꯇꯤꯖꯦꯟ ꯃꯌꯥꯝ ꯑꯃ ꯀꯧꯔꯣ, ꯅꯥꯒꯥꯒꯤ, ꯀꯨꯀꯤꯒꯤ, ꯃꯩꯇꯩꯒꯤ, ꯄꯥꯉꯜꯒꯤ ꯂꯩꯕ ꯃꯌꯥꯝꯁꯤ ꯀꯧꯔꯣ, ꯃꯩꯔꯥ ꯄꯥꯏꯕꯤꯒ ꯀꯨꯀꯤꯒꯤ ꯅꯨꯄꯤꯁꯤꯡ ꯎꯅꯍꯜꯂꯣ, ꯅꯥꯒꯥꯒꯤ ꯅꯨꯄꯤꯁꯤꯡ ꯎꯅꯍꯜꯂꯣ, ꯎꯀꯤꯜꯒ ꯁꯣꯝꯒꯤ ꯅꯟ ꯀꯨꯀꯤ ꯎꯀꯤꯜꯒ ꯀꯨꯀꯤ ꯎꯀꯤꯜꯒ ꯎꯅꯍꯜꯂꯣ, ꯖꯔꯅꯦꯂꯤꯁ ꯃꯌꯥꯝ ꯐꯥꯎ ꯁꯤ ꯁꯖꯦꯁꯟ ꯌꯥꯝ ꯄꯤꯈ꯭ꯔꯦꯕ꯫ ꯇꯧꯒꯦꯗꯤ ꯏꯔꯥꯏ ꯂꯥꯏꯗ꯭ꯔꯥ ꯆꯤꯐ ꯃꯤꯅꯤꯁꯇꯔꯅ ꯇꯧꯒꯦ ꯍꯥꯏꯔꯗꯤ? ꯃꯩꯇꯩꯅ ꯕꯤꯒ ꯕ꯭ꯔꯗꯔ ꯑꯣꯏꯅ ꯇꯧꯒꯗꯕꯅꯤ꯫ ꯑꯩꯈꯣꯏ ꯌꯥꯏꯅꯦ꯫ ꯑꯗꯨꯗ ꯑꯩꯈꯣꯏꯅ ꯆꯍꯤ 5-10 ꯃꯃꯥꯡꯗ ꯍꯥꯏꯔꯕꯅꯤꯅꯦ, ꯃꯩꯇꯩꯅ ꯕꯤꯒ ꯕ꯭ꯔꯗꯔ ꯑꯣꯏꯒ ꯖꯥꯇꯤ 36ꯁꯦ ꯑꯃꯠꯇ ꯑꯣꯏꯅ ꯂꯩꯃꯤꯟꯅꯒꯗꯕꯅꯤ ꯍꯥꯏꯕꯁꯦ꯫ ꯍꯧꯖꯤꯛꯇꯤ ꯏꯔꯥꯡ ꯂꯩꯔꯕꯅꯤꯅ ꯒꯚꯔꯟꯃꯦꯟꯠꯅ ꯕꯤꯒ ꯕ꯭ꯔꯗꯔ ꯑꯣꯏꯒꯗꯕꯅꯦꯕ꯫ ꯈꯦꯝꯆꯥꯟꯅ ꯂꯨꯆꯤꯡꯕ ꯒꯚꯔꯟꯃꯦꯟꯠ ꯑꯁꯤꯅ ꯖꯥꯇꯤ ꯄꯨꯝꯅꯃꯛꯀꯤ ꯃꯆꯤꯟ ꯃꯅꯥꯎꯁꯤꯡꯒꯤ ꯕꯤꯒ ꯕ꯭ꯔꯗꯔ, ꯃꯄꯥꯗꯨ, ꯑꯩꯈꯣꯏ ꯒꯣꯗ ꯐꯥꯗꯔ ꯑꯣꯏꯒꯗꯕ, ꯒꯣꯗ ꯐꯥꯗꯔ꯫ Then ꯃꯩꯇꯩꯅ ꯕꯤꯒ ꯕ꯭ꯔꯗꯔ ꯑꯣꯏꯅ ꯃꯌꯥꯝꯁꯦ ꯈꯣꯝꯖꯤꯟꯒꯗꯕ꯫ ꯃꯁꯤꯒꯤ ꯁꯤꯜꯂꯣ ꯍꯥꯏꯕꯅꯦꯕ꯫ ꯍꯧꯖꯤꯛꯇ ꯁꯤꯜꯂꯒ ꯌꯥꯗꯧ ꯅꯠꯇ꯭ꯔꯣ? ꯀꯌꯥꯔꯛ ꯍꯥꯏꯈ꯭ꯔꯦꯅ ꯑꯩꯈꯣꯏꯅ ꯀꯨꯀꯤꯒꯤ ꯃꯔꯛꯇ, ꯃꯌꯥꯝꯁꯤ ꯃꯔꯛꯇ ꯌꯥꯎꯖꯗꯕ, ꯑꯗꯨꯃꯛ ꯆꯔꯆꯀꯤ ꯂꯤꯗꯔ, ꯍꯥꯟꯅ ꯑꯣꯜ ꯃꯅꯤꯄꯨꯔ ꯈ꯭ꯔꯤꯁꯇꯥꯟ ꯑꯣꯔꯒꯅꯥꯏꯖꯦꯁꯟꯒꯤ ꯑꯗꯨ ꯑꯗꯥ ꯑꯣꯏꯔꯝꯕ, MP ꯑꯣꯏꯔꯝꯕ, ꯑꯗꯨ ꯑꯗꯥꯗꯀꯣ, ꯑꯩꯗꯤ ꯈꯔꯕꯨ ꯍꯥꯏꯗꯣꯛꯀꯜꯂꯤ꯫ ꯍꯥꯏꯔꯤꯕ ꯃꯌꯥꯝ ꯑꯁꯤ, "ꯑꯁ, ꯑꯩꯈꯣꯏꯅ ꯇꯧꯔꯤꯕꯁꯤ ꯑꯣꯖꯥ ꯃꯅꯤ, ꯑꯩꯈꯣꯏ ꯃꯄꯥꯟ ꯊꯣꯛꯄ ꯉꯝꯗ꯭ꯔꯦ" ꯍꯥꯏꯔꯕꯅꯦꯕ꯫ ꯑꯗꯨꯕꯨ ꯈꯔꯗꯤ ꯅꯣꯏꯁꯨ ꯇꯧꯗꯅ, ꯈꯔ ꯌꯥꯗꯕ ꯃꯌꯥꯝꯗꯣ ꯅꯣꯏꯒꯤ ꯀꯨꯀꯤ ꯑꯦꯜꯗꯔꯁ ꯃꯌꯥꯝꯒꯤ ꯁꯣꯏ ꯇꯧꯔꯣ, ꯃꯩꯇꯩ ꯃꯌꯥꯝ ꯈꯣꯝꯃꯒꯦ, ꯑꯩ ꯅꯥꯒꯥ ꯃꯌꯥꯝꯗꯁꯨ ꯍꯥꯏꯔꯒꯦ, ꯑꯗꯨꯒ ꯄꯥꯉꯜꯒꯤ ꯍꯥꯏꯔꯒꯦ, ꯄꯨꯂꯞꯅ ꯑꯩꯈꯣꯏ 30-40ꯅ ꯑꯄꯤꯜ ꯇꯧꯁꯤꯅ ꯍꯥꯏꯗ꯫ ꯑꯁ, ꯑꯗꯨꯗꯤ ꯈꯟꯅꯕꯗꯤ ꯆꯨꯝꯕꯅꯤꯅ, ꯑꯗꯣ ꯑꯩꯈꯣꯏꯅ ꯀꯔꯝ ꯍꯥꯏꯅ ꯅꯈꯣꯏ ꯃꯩꯇꯩꯗꯤ, ꯅꯈꯣꯏ ꯅꯥꯒꯥꯗꯤ, ꯅꯣꯏ ꯑꯟꯗꯔꯒ꯭ꯔꯥꯎꯟ ꯂꯩꯔꯕꯁꯨ ꯑꯃ ꯇꯧꯔꯁꯨ ꯅꯣꯏꯗ ꯍꯥꯏꯅꯤꯡꯕ ꯍꯥꯏꯕ ꯉꯝꯃꯤ, ꯑꯩꯈꯣꯏꯒꯤꯗꯤ ꯀꯨꯀꯤꯒꯤꯗꯤ ꯍꯥꯏꯕ ꯌꯥꯗꯦ꯫ KNFPꯅ, ꯑꯗꯒꯤ KNOꯅ, ꯑꯗꯨꯅ ꯑꯗꯥꯅ, this and that, ꯀꯣꯇꯨꯅ ꯀꯣꯔꯥꯡꯅ ꯑꯗꯨ ꯇꯧꯔꯛꯀꯅꯤ ꯍꯥꯏꯕ꯫ ꯆꯨꯝꯃꯦ, ꯑꯩꯈꯣꯏꯁꯨ ꯎꯏ ꯃꯣꯏꯒꯤ ꯑꯁꯣꯟꯕ ꯑꯁꯣꯏꯕ ꯂꯩ꯫ ꯑꯗꯨꯒꯨꯝꯕ ꯀꯨꯀꯤ ꯇꯦꯔꯣꯔꯤꯁꯁꯤꯡ ꯑꯗꯨꯅ ꯃꯄꯥꯟꯗꯒꯤ ꯆꯪꯉꯛꯄꯁꯤꯡ ꯍꯥꯟꯅ ꯂꯩꯔꯒꯁꯨ ꯃꯅꯤꯄꯨꯔ ꯊꯨꯒꯥꯏꯕ ꯄꯥꯝꯕ ꯈꯔꯅ ꯇꯧꯔꯒ ꯃꯌꯥꯝ ꯇꯤꯟꯅꯖꯅꯤꯡꯕ ꯀꯨꯀꯤ ꯈꯔ ꯂꯩꯖꯔꯕꯁꯨ, ꯃꯤꯆꯝ ꯀꯨꯀꯤ ꯂꯩꯖꯔꯕꯁꯨ, ꯃꯣꯏꯁꯨ ꯂꯣꯏꯅꯃꯛ ꯑꯟꯗꯔ ꯀꯟꯇ꯭ꯔꯣꯜꯗ ꯇꯧꯈ꯭ꯔꯦ꯫ ꯑꯗꯨ ꯁꯤ ꯂꯩꯔꯕꯅꯤꯅ ꯍꯧꯖꯤꯛꯀꯤ ꯉꯁꯥꯏ ꯃꯌꯥꯝꯅ ꯍꯥꯏꯅꯔꯤꯕꯁꯤꯡꯗ ꯌꯥꯝ ꯐꯣꯡꯅ ꯐꯣꯡꯅ ꯍꯥꯏꯔꯦꯕ, ꯅꯥꯒꯥ ꯇꯔꯨꯛ ꯍꯥꯠꯄꯗꯣ ꯅꯥꯒꯥ ꯇꯔꯨꯛ ꯅꯠꯇꯦꯅꯦ꯫ ꯃꯤꯑꯣꯏꯕ ꯈꯨꯟꯅꯥꯏ ꯑꯃꯒꯤ ꯏꯆꯝ ꯆꯝꯖꯕ ꯄ꯭ꯔꯖꯥ ꯇꯔꯨꯛ ꯑꯗꯨꯕꯨ ꯍꯣꯁꯇꯦꯖ ꯇꯧꯔꯒ, ꯑꯕꯗꯛꯁꯟ ꯇꯧꯔꯒ, ꯏꯗꯤ ꯑꯃꯤꯟꯅꯕ, ꯁꯥꯊꯤꯒꯗꯕ ꯏꯗꯤ ꯑꯃꯤꯟꯁꯦ 70s, 80sꯀꯤ ꯑꯗꯨꯋꯥꯏꯗꯅꯤ꯫ ꯑꯗꯣ ꯃꯥꯁꯤ ꯚꯤꯂꯦꯟ ꯅꯝꯕꯔ 1ꯅꯦꯅ ꯍꯥꯏꯌꯦꯕ꯫ ꯎꯒꯥꯟꯗꯥꯒꯤ ꯄ꯭ꯔꯁꯤꯗꯦꯟ, ꯃꯤ ꯆꯥꯕ, ꯃꯥꯅ ꯄꯥꯝꯕ ꯅꯨꯄꯤꯗꯣ ꯐꯣꯔꯦꯟ ꯃꯤꯅꯤꯁꯇ꯭ꯔꯤꯒꯤ ꯃꯤꯇꯤꯡ ꯇꯧꯕꯗ ꯅꯨꯄꯤ ꯍꯦꯗ ꯀ꯭ꯂꯥꯔꯛꯂ ꯀꯩꯅꯣꯝ ꯌꯥꯎꯕꯗ, "ꯅꯪ ꯀꯅꯥꯅꯣ?" ꯑꯩꯅ, "ꯁꯤꯁꯤ ꯑꯩꯈꯣꯏ ꯐꯣꯔꯦꯟ ꯗꯤꯄꯥꯔꯠꯃꯦꯟ꯫" "ꯑꯩ ꯅꯪ ꯆꯠꯄꯁꯦ ꯑꯩꯅ ꯂꯧꯔꯅꯤ" ꯍꯥꯏꯕ꯫ ꯑꯗꯨꯗꯤ ꯌꯥꯗꯕ꯫ ꯑꯗꯨ ꯀꯩꯅꯣꯗ ꯃꯣꯏ ꯋꯥꯔꯤ ꯃꯇꯨꯡ ꯇꯣꯏꯂꯦꯠꯇ ꯄꯨꯁꯤꯜꯂꯒ ꯃꯥꯁꯦ ꯍꯥꯠꯇꯣꯛꯑꯒ ꯃꯉꯛ ꯀꯛꯊꯠꯂꯒ ꯂꯣꯏꯅꯃꯛ ꯁꯔꯨ ꯁꯔꯥꯡ ꯂꯧꯊꯣꯛꯑꯒ ꯀꯩꯅꯣꯗ ꯄꯦꯄꯔ ꯋꯦꯠ ꯑꯣꯏꯅ ꯇꯧꯋꯦꯕ꯫ ꯁꯥꯊꯤꯗ꯭ꯔꯥ? ꯑꯗꯨꯗꯒꯤ ꯍꯦꯜꯂꯕ ꯅꯠꯇ꯭ꯔꯣ? ꯃꯤꯗꯤ ꯃꯤ ꯑꯃꯈꯛꯇꯅꯤ ꯏꯗꯤ ꯑꯃꯤꯟꯅ ꯇꯧꯔꯤꯕꯗꯨꯗꯤ꯫ ꯁꯤꯗꯤ ꯃꯤ ꯇꯔꯨꯛꯄꯨ ꯃꯀꯛ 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 ꯃꯀꯛ, ꯑꯗꯨꯒ ꯃꯇꯨ ꯃꯇꯨꯗ ꯊꯣꯡꯉꯒ ꯄꯤꯖꯩ꯫ ꯁꯤ ꯀꯔꯤ ꯍꯥꯏꯅꯣ ꯁꯤꯕꯣ? ꯈꯨꯗꯛꯇ ꯐꯥꯗ꯭ꯔꯤ ꯀꯔꯤꯒꯤꯅꯣꯕ? ꯑꯗꯨꯅ ꯂꯩꯂꯣꯟ ꯋꯥꯏꯐꯩꯒꯤ ꯆꯤꯞꯅꯦꯅ ꯍꯥꯏꯕꯁꯤ ꯑꯗꯨꯝ ꯍꯥꯏ ꯂꯩꯔꯅꯤ꯫ ꯃꯥꯁꯦ ꯑꯔꯨꯞ ꯂꯣꯠꯈ꯭ꯔꯕ ꯃꯤꯔꯥ, ꯖꯪꯒꯜꯗ, ꯕꯔꯃꯥꯗꯒ ꯆꯦꯟꯈ꯭ꯔꯕ ꯖꯥꯠꯂꯥ? ꯑꯗꯨ ꯈꯪꯗ꯭ꯔꯦ꯫ ꯑꯗꯨ ꯃꯥ ꯐꯥꯗ꯭ꯔꯤ ꯀꯔꯤꯒꯤꯅꯣ? ꯑꯗꯩ ꯄꯨꯂꯤꯁ ꯑꯃ, ꯑꯗꯨꯕꯨꯗꯤ ꯐꯥꯔꯝꯗꯧ ꯃꯥꯜꯂꯦ꯫ ꯍꯥꯟꯅꯗꯤ ꯋꯥ ꯍꯪꯉꯤ ꯈꯣꯠꯂꯤ, ꯄꯨꯂꯤꯁ ꯗꯤꯄꯥꯔꯠꯃꯦꯟꯅ ꯊꯤꯒꯠꯂꯤ ꯍꯥꯏꯕꯅꯤ, ꯍꯧꯖꯤꯛꯇꯤ NIAꯅ ꯂꯧꯈ꯭ꯔꯦ ꯍꯥꯏꯅꯕꯨꯗꯤ ꯇꯥꯏꯀꯣ꯫ ꯑꯗꯨꯁꯨ ꯐꯔꯦ꯫ ꯑꯗꯒꯤ ꯃꯔꯥꯜ ꯂꯩꯔꯝꯗ꯭ꯔꯒ ꯃꯥꯏꯅ ꯊꯥꯗꯣꯔꯛꯀꯅꯤ꯫ ꯑꯗꯨꯗꯒꯤ ꯂꯩꯔꯤꯕ ꯁꯦꯂꯦꯛꯇꯤꯚꯂꯤ ꯃꯤꯁꯤ ꯈꯜꯂꯒ, ꯉꯁꯥꯏ ꯏꯕꯦꯝꯃ ꯖꯨꯂꯤꯌꯥꯅ ꯍꯥꯏꯔꯤ ꯁꯨꯃꯥꯏꯅ ꯃꯤ 27, 30ꯃꯨꯛꯅꯦ ꯍꯥꯏꯌꯦ꯫ ꯑꯗꯨ ꯃꯃꯩꯗ ꯂꯩꯕ ꯚꯥꯕꯣꯛ, ꯋꯥꯟ ꯑꯣꯐ the crowd, ꯚꯥꯕꯣꯛ ꯃꯔꯛꯇ ꯌꯥꯎꯕ ꯑꯃ ꯑꯅꯤꯈꯛꯇ, ꯑꯣ, ꯅꯣꯏꯅꯤ ꯍꯥꯟꯅ ꯐꯥꯕ ꯇꯥꯔꯦ꯫ ꯀꯔꯤꯅꯣ? ꯑꯗꯨꯁꯨ ꯐꯥꯎ ꯍꯥꯏꯔꯤꯕꯅꯤꯅꯦ꯫ ꯑꯗꯨꯗ ꯑꯩꯈꯣꯏꯅ ꯃꯩꯇꯩꯅ ꯑꯗꯨ ꯑꯗꯥꯅꯤ ꯀꯟꯕꯒꯤ ꯈꯣꯠꯄꯒꯤ ꯂꯩꯇꯦ, ꯖꯨꯂꯤꯌꯥꯅ ꯍꯥꯏꯔꯤꯁꯤꯕꯨꯗꯤ ꯆꯨꯝꯃꯦꯕ꯫ ꯈ꯭ꯋꯥꯏꯗꯒꯤ ꯃꯄꯨꯡ ꯑꯣꯏꯕꯗꯨꯗꯤ ꯇꯧꯗ꯭ꯔꯗꯅ ꯃꯌꯥꯏꯒꯤ ꯌꯥꯡꯂꯦꯟ ꯁꯔꯨ ꯄꯣꯠꯇꯨꯗꯤ ꯏꯁꯤꯡ ꯃꯌꯥꯏꯗ ꯂꯨꯞꯈ꯭ꯔꯤꯕ ꯒꯝꯚꯤꯔꯗꯨꯗꯤ ꯐꯥꯗꯗꯅ ꯁ꯭ꯋꯥꯏꯗ ꯀꯪ ꯈꯔ ꯀꯣꯠꯄ, ꯍꯨꯏꯅꯥꯎ ꯃꯆꯥ ꯑꯃ ꯑꯅꯤꯈꯛ ꯂꯩꯕꯗꯣ ꯑꯗꯨ ꯑꯣꯏꯅ ꯐꯥꯔꯦꯕ ꯇꯧꯔꯤꯗꯣ꯫ ꯁꯕꯖꯦꯛ ꯇꯨ ꯀꯔꯦꯛꯁꯟꯅꯤꯀꯣ, ꯃꯣꯏ ꯀꯌꯥꯝ ꯂꯨꯝꯅ ꯀꯌꯥꯝ ꯆꯥꯎꯕ ꯀ꯭ꯔꯥꯏꯝ ꯇꯧꯕꯅꯣ ꯇꯧꯗꯕꯅꯣ ꯍꯥꯏꯕꯗꯨ ꯈꯪꯗꯦ꯫ ꯑꯗꯨ ꯑꯣꯏꯔꯗꯤ ꯌꯥꯝꯅ ꯐꯥꯒꯗꯕ ꯀꯟꯐꯦꯁꯅꯦꯜ ꯁ꯭ꯇꯦꯠꯃꯦꯟ ꯄꯤꯕꯁꯦ ꯍꯟꯖꯤꯟ ꯍꯟꯖꯤꯟ ꯍꯥꯏꯔꯕ ꯅꯠꯇ꯭ꯔꯣ? ꯀꯨꯀꯤꯖꯣꯒꯤ ꯆꯤꯌꯔꯃꯦꯟꯗꯨꯕꯨ ꯃꯥꯗꯤ ꯐꯥꯗꯕ ꯌꯥꯗꯕꯅꯤ꯫ ꯃꯥ ꯃꯁꯥꯅ ꯗꯥꯏꯔꯦꯛ ꯍꯥꯠꯄ ꯑꯣꯏꯔꯝꯗꯕ ꯌꯥꯏꯀꯣ꯫ ꯃꯥꯅ ꯍꯥꯏꯔꯦ, ꯇꯨ ꯁꯝ ꯑꯦꯛꯁꯇꯦꯟ ꯃꯥꯗꯤ ꯈꯪꯒꯗꯕꯅꯦꯕ꯫ ꯈꯪꯒꯗꯕꯅꯤꯅ ꯂꯣꯒꯤ ꯃꯇꯨꯡ ꯏꯟꯅ ꯑꯩ ꯂꯣꯏꯅ ꯍꯥꯏꯗꯣꯛꯆꯒꯦ, ꯑꯩꯒꯤ ꯏꯔꯥꯟꯗꯤ ꯈꯔ ꯀꯛꯊꯕꯤꯌꯨ ꯍꯥꯏꯅ ꯂꯩꯔꯤꯑꯕ꯫ ꯑꯩꯈꯣꯏꯒꯤ ꯑꯦꯀ꯭ꯌꯨꯁ ꯃꯆꯥ ꯑꯃ ꯑꯣꯏꯃꯤꯟꯅꯕꯁꯤꯗ ꯄꯪꯀꯟꯗ ꯀꯟꯗꯕ ꯃꯣꯏꯅ ꯇꯧꯕ ꯃꯌꯥꯝꯗ ꯍꯥꯏꯒꯦ, ꯑꯩꯕꯨꯗꯤ ꯈꯔ ꯉꯥꯛꯄꯤꯌꯨꯀꯣ ꯍꯥꯏꯗꯅ, ꯑꯣ, ꯌꯥꯏ, ꯌꯥꯏ, ꯑꯩꯒꯤ ꯃꯇꯨꯡ ꯃꯥ ꯐꯥꯁꯤꯃꯛ ꯄꯤꯒꯗꯕꯁꯨ ꯅꯪꯗꯤ ꯆꯍꯤ 10ꯗ ꯊꯝꯕꯤꯒꯦ, ꯅꯪꯅ ꯍꯥꯏꯗꯣꯛꯑꯒ ꯃꯌꯥꯝꯁꯨ ꯐꯥꯍꯟꯕꯒꯤ ꯍꯥꯏꯅ ꯇꯧꯕꯁꯨ ꯌꯥꯏꯑꯕꯀꯣ꯫ ꯑꯗꯨ ꯇꯧꯕ ꯌꯥꯏ꯫ ꯑꯗꯨ ꯃꯣꯏꯗꯨ ꯐꯥꯔꯦ ꯍꯥꯏꯔꯒ ꯂꯩꯔꯤꯕ ꯃꯣꯏ ꯃꯔꯤꯅꯤ ꯄ꯭ꯔꯦꯁ ꯀꯟꯐꯔꯦꯟꯁ ꯌꯥꯎꯔꯤꯗꯨ ꯐꯥꯔꯦ ꯍꯥꯏꯔꯒ ꯃꯇꯝꯗꯨꯗ CrPC ꯍꯥꯏ, ꯍꯧꯖꯤꯛꯅ BNSS ꯍꯥꯏꯔꯦ꯫ ꯑꯗꯨꯒꯤ CrPCꯒꯤ ꯁꯦꯛꯁꯟ 164 ꯀꯟꯐꯦꯁꯅꯦꯜ ꯁ꯭ꯇꯦꯠꯃꯦꯟ, ꯑꯦꯀ꯭ꯌꯨꯁꯅ ꯍꯥꯏꯗꯣꯛꯄ ꯍꯥꯏꯕ ꯑꯃ ꯂꯩꯔꯦꯕ꯫ ꯑꯩ ꯃꯤ ꯆꯥꯍꯜꯂꯨꯔꯦ, ꯑꯩ ꯃꯤ ꯐꯨꯔꯨꯔꯦ, ꯑꯩꯁꯦ ꯑꯗꯨ ꯇꯧꯔꯨꯔꯦ ꯍꯥꯏꯅ ꯍꯥꯏꯗꯣꯛꯑꯦꯔꯒ ꯑꯥꯏꯟꯒꯤ ꯃꯇꯨꯡ ꯏꯟꯅ ꯄꯨꯂꯤꯁ ꯀꯁꯇꯗꯤ ꯂꯧꯕ, ꯖꯨꯗꯤꯁꯤꯌꯦꯜ ꯀꯁꯇꯗꯤ ꯂꯧꯕ, ꯏꯟꯚꯦꯁꯇꯤꯒꯦꯁꯟꯗꯨ ꯆꯠꯊꯒꯗꯕꯅꯦꯕ꯫ ꯐꯥꯕ ꯌꯥꯕ ꯇꯧꯕ ꯌꯥꯕꯁꯤ ꯌꯥꯝꯅ ꯄꯤꯔꯦꯕꯀꯣ꯫ ꯑꯩꯈꯣꯏꯅ ꯉꯁꯥꯏ ꯑꯩꯅ ꯍꯥꯏꯁꯤꯅꯤ, ꯀꯔꯤꯝꯇ ꯄꯤꯗ꯭ꯔ ꯐꯥꯎꯗ ꯒꯚꯔꯟꯃꯦꯟ ꯑꯁꯦ ꯂꯥꯏꯒꯨꯝꯕꯅꯤ, ꯂꯥꯏꯗꯒꯤ ꯍꯦꯟꯕ ꯖꯥꯠꯅꯤ꯫ ꯑꯩꯅ ꯂꯥꯏꯕꯨ ꯍꯟꯊꯅ ꯍꯥꯏꯕ ꯅꯠꯇꯦ, ꯂꯣꯏꯅ ꯈꯪꯒꯗꯕꯅꯦꯕ꯫ ꯑꯗꯨꯅ ꯁꯤꯅꯦꯃꯥꯗ, ꯅꯪꯒꯤ TVꯒꯤ ꯁꯦꯔꯤꯌꯦꯜꯗ, CID ꯀꯥꯏꯅ ꯇꯧꯔꯤ, ꯀ꯭ꯔꯥꯏꯝ ꯄꯦꯇ꯭ꯔꯣꯜ ꯀꯥꯏꯅ ꯇꯧꯔꯤ, ꯑꯩꯗꯤ ꯌꯥꯝ ꯇꯣꯏꯅ ꯌꯦꯡꯉꯦꯕ꯫ ꯑꯗꯒꯤ ꯁꯥꯕꯙꯥꯟ ꯀꯥꯏꯅ ꯇꯧꯔꯤ, ꯃꯣꯏꯁꯤꯗ ꯃꯤ ꯁꯨꯛꯈꯪ ꯈꯪꯗꯕ ꯅꯨꯄꯥ ꯑꯃꯈꯛ ꯇꯥ ꯂꯩꯔꯕ, ꯐꯣꯟ ꯑꯃꯈꯛ ꯂꯩꯔꯝꯕ꯫ ꯃꯗꯨꯗꯒꯤ ꯅꯨꯄꯥꯁꯦ ꯂꯧꯈꯠꯂꯒꯅꯦ, ꯐꯣꯟ ꯅꯝꯕꯔꯁꯦ ꯀꯗꯥꯏꯗ, ꯃꯥꯏ ꯐꯨꯔꯤꯠꯀꯤ ꯃꯥꯔꯀꯥꯁꯤꯅ ꯀꯗꯥꯏꯗ, ꯀꯅꯥꯗ ꯇꯨꯕ ꯍꯥꯏꯅ ꯊꯤꯒꯠꯂꯛꯑꯒ, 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 ꯃꯥꯁꯦ, ꯅꯨꯄꯥꯁꯦ ꯑꯗꯨꯒꯨꯝꯕ ꯂꯝ ꯑꯗꯨꯗꯒꯤꯅꯦꯁꯨ ꯈꯪꯉꯒ, ꯑꯗꯩ ꯃꯌꯨꯝꯗ ꯆꯠꯂꯒ, "ꯅꯪ ꯅꯆꯥꯁꯦ ꯀꯌꯥꯝ ꯀꯨꯏꯔꯦ ꯀꯨꯏꯗꯦ?" ꯊꯤꯒꯠꯂꯛꯄꯒꯤ ꯃꯑꯣꯡꯗꯣ ꯂꯣꯏꯅ ꯊꯤꯒꯠꯂꯒ ꯇꯧꯋꯦꯕ꯫ ꯑꯩꯈꯣꯏ ꯁꯤꯗꯗꯤ ꯃꯣꯏ 30ꯅꯤ, ꯑꯁꯤ ꯑꯁꯤ ꯌꯥꯎꯕꯅꯤ, ꯑꯁꯤ ꯑꯁꯤ ꯇꯧꯕꯅꯤ, ꯄꯨꯈꯤꯕꯗꯨꯅ ꯃꯥꯅꯤ ꯍꯥꯏꯅ ꯍꯥꯏꯔꯤꯁꯤꯗ ꯐꯥꯕ ꯉꯝꯗꯕꯁꯦ, ꯃꯁꯤꯗꯤ ꯒꯚꯔꯟꯃꯦꯟꯠ ꯑꯣꯐ ꯏꯟꯗꯤꯌꯥꯅ ꯀꯔꯤꯅꯣ ꯑꯃ ꯑꯩꯈꯣꯏ ꯁꯤꯗ ꯌꯥꯝꯅ ꯃꯑꯣꯡ ꯇꯥꯗꯕ ꯑꯃꯗ, ꯏꯟꯗꯤꯌꯥꯟ ꯃꯆꯥ ꯅꯠꯇꯕꯗꯧꯅ ꯑꯩꯈꯣꯏꯅ ꯏꯟꯗꯤꯌꯥꯟ ꯑꯣꯏꯖꯅꯤꯡꯕ, "We are all Manipuris, we are all Indian" ꯍꯥꯏꯅ ꯍꯥꯏꯖꯕ ꯑꯗꯨ ꯅꯣꯏꯗꯤ ꯏꯟꯗꯤꯌꯥꯟ ꯅꯠꯇꯦ, ꯁꯤꯅꯤꯡ ꯁꯤꯖꯧ, ꯇꯧꯅꯤꯡ ꯇꯧꯖꯧ ꯀ ꯍꯥꯏꯗꯅ ꯅꯔꯦꯟꯗ꯭ꯔ ꯃꯣꯗꯤꯖꯤꯅ ꯌꯥꯝꯅ ꯇꯝꯊꯤꯕ, ꯃꯤꯅꯨꯡꯁꯤ ꯈꯪꯗꯕ ꯑꯗꯨꯝꯕꯒꯤ ꯃꯤꯠꯌꯦꯡ ꯑꯃꯒ ꯂꯣꯏꯅꯅ ꯑꯩꯈꯣꯏ ꯁꯤꯗ ꯌꯦꯡꯉꯦꯕ꯫ ꯑꯗꯨꯅ ꯂꯣꯏꯁꯤꯜꯂꯛꯄꯗ ꯑꯩꯅ ꯍꯥꯏꯅꯤꯡꯉꯤꯕꯅ, ꯒꯚꯔꯟꯃꯦꯟꯠꯅ ꯅꯍꯥꯟꯈꯩ ꯑꯩꯈꯣꯏꯁꯦ ꯒꯚꯔꯟꯃꯦꯟꯠꯁꯦ ꯃꯇꯝ ꯆꯨꯞꯄꯗ ꯁꯨꯝ ꯆꯩꯔꯒ ꯂꯩꯅꯤꯡꯕ ꯅꯠꯇꯦ, ꯍꯦꯛꯇ ꯉꯁꯤꯃꯛꯇꯒꯤ ꯍꯦꯛꯇ ꯐꯧꯅꯦ꯫ ꯍꯦꯛꯇ ꯅꯪ ꯍꯧꯖꯤꯛ ꯄꯜꯂꯤꯕ ꯀ꯭ꯔꯦꯛꯗꯥꯎꯟꯗꯣ, ꯀ꯭ꯔꯦꯛꯗꯥꯎꯟ ꯍꯥꯏꯕꯗꯤ ꯑꯉꯥꯎꯕ ꯍꯥꯏꯕ ꯅꯠꯇꯦ, ꯑꯥꯏꯟꯒꯤ ꯑꯣꯏꯕ ꯑꯀꯟꯕ ꯑꯦꯛꯁꯟ ꯂꯧꯈꯠꯂꯣ ꯍꯥꯏꯕꯅꯤ꯫ ꯀ꯭ꯔꯦꯛꯗꯥꯎꯟꯁꯦ ꯃꯤꯆꯝ ꯈꯪꯅꯅꯕ꯫ ꯀ꯭ꯔꯦꯛꯗꯥꯎꯟ ꯍꯥꯏꯕꯗꯤ ꯉꯥꯎꯔꯒ ꯗꯥꯎꯟ ꯇꯧ ꯍꯥꯏꯕ ꯅꯠꯇꯦ, ꯑꯗꯨꯒꯤ ꯑꯔꯊꯗꯨ ꯅꯠꯇꯦ꯫ ꯀ꯭ꯔꯦꯛꯗꯥꯎꯟ ꯍꯥꯏꯕꯗꯤ ꯃꯥꯅ ꯂꯣꯒꯤ ꯑꯣꯏꯅ ꯄꯤꯔꯤꯕ ꯑꯔꯊꯁꯦ, ꯃꯁꯤ ꯂꯣꯁꯦ, ꯔꯨꯜ ꯑꯣꯐ ꯂꯣꯁꯦ ꯈꯔ ꯍꯦꯟꯖꯤꯟꯅ ꯃꯑꯣꯡ ꯇꯥꯅ ꯁꯦꯔꯤꯌꯁ ꯑꯣꯏꯅ ꯂꯧꯔꯒ ꯆꯠꯅꯍꯟꯕ ꯍꯥꯏꯕꯅꯦꯕ꯫ ꯑꯗꯨ ꯑꯣꯏꯔꯗꯤ ꯃꯤꯂꯤꯇꯔꯤꯒꯤ ꯑꯦꯛꯁꯟ, ꯄꯨꯂꯤꯁꯀꯤ ꯑꯦꯛꯁꯟ, ꯁꯦꯀꯨꯔꯤꯇꯤ ꯐꯣꯔꯁꯦꯁꯀꯤ ꯑꯦꯛꯁꯟꯗꯨꯅꯦꯕ꯫ ꯀꯅꯥꯅ ꯇꯧꯗꯣꯔꯤꯕ? Control by the Council of Minister, headed by the Chief Minister. ꯑꯁꯤꯅ ꯇꯧꯗꯣꯏꯅꯦꯕ꯫ ꯑꯗꯨꯒꯨꯝꯕꯒꯤ ꯄꯣꯠ ꯑꯗꯨ ꯇꯧꯔꯦ ꯍꯥꯏꯔꯒ ꯑꯀꯟꯕ ꯃꯑꯣꯡꯗ ꯍꯦꯛꯇ ꯇꯧꯁꯜꯂꯨ꯫ ꯅꯣꯡꯃ ꯅꯤꯅꯤ ꯍꯨꯝꯅꯤ ꯃꯅꯨꯡꯗ ꯐꯥꯔꯦ, ꯑꯗꯨ ꯇꯧꯔꯦ, ꯑꯗꯥ ꯇꯧꯔꯦ, ꯑꯗꯨ ꯇꯧꯔꯦ, ꯃꯤꯗꯨ 30 ꯐꯥꯔꯦ, ꯑꯗꯨ ꯇꯧꯔꯦ꯫ ꯒꯚꯔꯟꯃꯦꯟꯠꯕꯨ ꯑꯩꯈꯣꯏꯅ ꯌꯥꯅꯤꯡꯉꯣꯏꯗꯕ ꯂꯩꯕ꯭ꯔꯣ? ꯑꯩ ꯅꯍꯥꯟꯁꯨ ꯍꯥꯏꯈ꯭ꯔꯦ ꯑꯇꯣꯞꯄ ꯄ꯭ꯂꯦꯠꯐꯣꯔꯝꯗ, ꯑꯗꯨꯃꯥꯏꯅ ꯍꯦꯛ ꯃꯌꯥꯝꯅ ꯑꯄꯥꯝꯕ ꯇꯧꯔꯤ, ꯂꯝꯕꯤ ꯆꯠꯊꯣꯛ ꯆꯠꯁꯤꯟ ꯌꯥꯍꯟꯕ, ꯆꯨꯔꯆꯥꯟꯄꯨꯔꯗ ꯇꯥꯍꯟꯕ ꯌꯥꯕ, ꯀꯥꯡꯄꯣꯛꯄꯤꯗ, ꯑꯗꯒꯤ ꯀꯨꯀꯤꯁꯤꯡꯁꯨ ꯑꯁꯦꯡꯕ ꯀꯨꯀꯤꯁꯤꯗ ꯂꯩꯕꯗ ꯂꯩꯖꯁꯅꯨ, ꯑꯗꯨꯒꯨꯝꯕ ꯄꯣꯠꯇꯨꯕꯨ ꯅꯨꯡꯇꯤ ꯌꯥꯔꯦ ꯍꯥꯏꯅ ꯇꯧꯕꯗ ꯑꯩꯈꯣꯏ ꯈꯨꯠ ꯂꯣꯟꯅꯔꯒ ꯁꯕꯥꯁ, ꯅꯪꯗꯅꯤ ꯑꯗꯨꯅ ꯂꯩ ꯄꯔꯦꯡ ꯇꯧꯒꯦ꯫ ꯁꯥꯎꯔꯤꯕ ꯁꯨꯖꯥꯇꯥ, ꯖꯨꯂꯤꯌꯥ ꯂꯣꯏꯅ ꯃꯌꯥꯝꯁꯤ ꯌꯥꯎꯍꯟꯒꯦ꯫ ꯃꯣꯏꯅ ꯆꯞ ꯆꯥꯅ ꯒꯚꯔꯟꯃꯦꯟꯠꯀꯤ ꯊꯕꯛꯁꯤ ꯇꯧꯔꯤꯕꯗꯤ ꯇꯧꯕꯤꯌꯨ ꯍꯥꯏꯕꯅꯦꯕ꯫ ꯌꯦꯁ꯫ ꯌꯥꯝ ꯐꯖꯕ, ꯍꯧꯖꯤꯛ ꯍꯧꯖꯤꯛ ꯂꯩꯔꯤꯕ ꯐꯤꯕꯝꯁꯤꯗ ꯃꯤꯌꯥꯝꯒꯤ ꯑꯄꯥꯝꯕ ꯈꯪꯅ ꯊꯕꯛ ꯇꯧꯕꯤꯔꯛꯄꯗꯨ ꯃꯤꯌꯥꯝꯅ ꯉꯥꯏꯔꯤ ꯍꯥꯏꯕꯗꯨꯅꯤ꯫ ꯃꯈꯥ ꯇꯥꯕꯁꯤ꯫